ꯑꯊꯦꯡꯕ ꯑꯍꯤꯡ ꯅꯣꯡꯌꯥꯏ ꯑꯃꯝꯕ ꯃꯔꯛ, ꯍꯤꯌꯥꯡꯂꯝꯒꯤ ꯆꯤꯡ ꯂꯝꯕꯤ ꯑꯃꯒꯤ ꯃꯐꯝ ꯑꯃꯗ ꯆꯤꯡꯁꯥꯡ ꯅꯥꯄꯣꯝ ꯑꯗꯨꯗ ꯂꯦꯞꯂꯤ ꯅꯨꯄꯥ ꯑꯅꯤꯈꯛ꯫ ꯂꯝꯍꯥꯡ ꯑꯣꯏꯕꯒ ꯅꯨꯡꯁꯤꯠꯁꯨ ꯀꯟꯅ ꯀꯟꯅ ꯁꯤꯠꯂꯤ꯫ ꯑꯔꯨꯕ ꯋꯥꯔꯤ ꯑꯃꯁꯨ ꯁꯥꯕꯒꯨꯝ ꯈꯣꯟꯖꯦꯜ ꯑꯃꯗꯤ ꯑꯗꯨꯃꯛ ꯇꯥꯏ, ꯃꯔꯨꯝ ꯃꯔꯨꯝ ꯁꯣꯟꯗꯨꯅ꯫ ꯑꯍꯤꯡ ꯅꯣꯡꯌꯥꯏ ꯑꯗꯨꯗ, ꯑꯃꯝꯕ ꯃꯔꯛ ꯑꯗꯨꯗ, ꯂꯝꯍꯥꯡ ꯑꯗꯨꯗ ꯀꯅꯥꯕꯨ ꯑꯣꯏꯔꯤꯒꯕ, ꯀꯔꯤ ꯋꯥꯔꯤꯕꯨ ꯁꯥꯔꯤꯒꯕ? ꯀꯅꯥꯒꯨꯝꯕ ꯑꯃꯒꯤꯗꯤ ꯑꯍꯤꯡ ꯑꯗꯣ ꯅꯨꯡꯁꯤꯕ ꯑꯍꯤꯡ ꯑꯃ ꯑꯣꯏꯔꯝꯒꯅꯤ, ꯀꯅꯥꯒꯨꯝꯕ ꯑꯃꯒꯤꯅ ꯑꯋꯥꯕ꯫ ꯅꯨꯡꯁꯤꯕ ꯃꯈꯜꯁꯨ ꯃꯥꯟꯅꯗꯦ, ꯋꯥꯔꯤꯁꯨ ꯃꯥꯟꯅꯗꯦ ꯑꯍꯤꯡ ꯑꯗꯨꯒꯤ꯫ ꯆꯤꯡ ꯂꯝꯕꯤ ꯑꯗꯨꯗ ꯂꯩꯔꯤꯕꯗꯣ ꯀꯅꯥꯁꯨ ꯅꯠꯇꯦ, ꯂꯟꯁꯥꯕꯅꯤ꯫ ꯂꯃꯟ ꯈꯨꯝꯅꯤꯡꯕꯅ ꯉꯥꯎꯔꯕ ꯇꯝꯊꯤꯕ ꯃꯤꯍꯥꯠ ꯑꯗꯨꯒꯤ ꯆꯠꯊꯈꯤꯕ ꯅꯨꯃꯤꯠ ꯑꯗꯨꯒꯤ ꯑꯍꯤꯡꯗꯨꯗ ꯎꯈꯤꯕ ꯃꯤꯁꯛ ꯑꯗꯣ ꯀꯅꯥꯅꯣ ꯈꯪꯅꯤꯡꯕꯅ ꯂꯥꯡꯇꯛꯅꯔꯕ ꯃꯤꯁꯛ ꯑꯗꯨꯅꯤ ꯂꯟꯁꯥꯕ꯫ ꯀꯌꯥꯃꯨꯛ ꯈꯨꯀꯟ ꯄꯥꯡꯒꯟꯕ ꯃꯤꯁꯛꯅꯣ ꯃꯍꯥꯛ! ꯊꯧꯗꯣꯛ ꯑꯗꯨꯒꯤ ꯃꯥꯁꯇꯔꯃꯥꯏꯟ ꯑꯣꯏꯔꯤꯕ ꯃꯍꯥꯛ ꯉꯁꯤꯁꯨ ꯍꯤꯡꯂꯝꯈꯤꯅꯤ꯫ ꯂꯟꯁꯥꯕꯅ ꯊꯥꯖꯩ, ꯃꯥ ꯍꯤꯡꯂꯝꯈꯤꯅꯤ꯫ ꯑꯍꯤꯡꯕ ꯊꯋꯥꯏ ꯅꯪꯅꯁꯨ ꯁꯪꯁꯥꯔ ꯑꯁꯤꯗ ꯂꯩꯇ꯭ꯔꯕ ꯑꯁꯤꯕ ꯑꯃꯒꯨꯝ ꯂꯩꯕ ꯉꯝꯂꯤꯕ ꯅꯍꯥꯛ ꯑꯩꯅ ꯀꯦꯀꯨ ꯐꯣꯡꯈꯤꯅꯤ꯫ ꯂꯟꯁꯥꯕ ꯍꯤꯡꯂꯤ ꯉꯁꯤꯁꯨ꯫ ꯑꯍꯤꯡ ꯑꯗꯨꯗ ꯏꯃꯥ ꯀꯧꯗꯨꯅ ꯀꯞꯈꯤꯕ, ꯆꯤꯡꯃꯥꯏꯁꯤꯗꯒꯤ ꯑꯣꯟꯊꯗꯨꯅ ꯇꯥꯈꯤꯕ ꯊꯋꯥꯏ ꯃꯆꯥꯗꯨ ꯍꯤꯡꯂꯤ ꯉꯁꯤꯁꯨ꯫ ꯂꯟꯁꯥꯕ ꯍꯤꯡꯂꯤ꯫ ꯑꯌꯨꯛ ꯑꯉꯟꯕꯅꯤ, ꯄꯨꯡ 7 ꯈꯔ ꯍꯦꯜꯂꯛꯄꯗ ꯉꯥꯏꯔꯤ꯫ ꯔꯤꯁꯤ ꯃꯄꯨ ꯏꯕꯨꯡꯉꯣ ꯄ꯭ꯔꯀꯥꯁꯅꯥꯒ ꯋꯥꯔꯤ ꯇꯧꯔꯤ꯫ ꯌꯥꯏ ꯌꯥꯗꯦ ꯍꯥꯏꯕ ꯋꯥꯐꯝꯁꯨ ꯍꯥꯏꯐꯦꯠ ꯄꯜꯂꯤ ꯋꯥꯔꯤꯗꯣ꯫ ꯃꯄꯨꯗꯨ ꯐꯤꯡꯒꯠꯇꯨꯅ ꯑꯃꯨꯛ ꯑꯃꯨꯛꯁꯨ ꯉꯥꯡꯂꯛꯏ꯫ ꯐꯤꯡꯈ꯭ꯔꯕ ꯔꯤꯁꯤꯗꯤ ꯃꯄꯨꯒꯤ ꯃꯃꯥꯡꯗꯗꯤ ꯑꯁꯨꯛꯀꯤ ꯃꯇꯤꯛ ꯇꯞꯊꯩ꯫ ꯋꯥ ꯀꯟꯅ ꯅꯣꯡꯃꯇ ꯉꯥꯡꯗꯕꯅꯤ꯫ ꯄ꯭ꯔꯀꯥꯁꯅꯥꯅ, "ꯑꯩ ꯆꯠꯀꯦ꯫" ꯔꯤꯁꯤ ꯃꯄꯨꯗ ꯍꯥꯏꯐꯦꯠ ꯌꯦꯡꯂꯒ, "ꯄꯨꯄꯨ, ꯀꯩꯁꯨ ꯅꯠꯇꯕꯗ ꯄꯨꯝꯅꯃꯛ ꯁꯣꯏꯅꯕ ꯊꯕꯛ ꯇꯧꯒꯨꯝꯁꯤ꯫ ꯑꯁꯨꯛ ꯀꯨꯏꯅ ꯆꯦꯛꯁꯤꯜꯂꯛꯂꯤꯕ ꯃꯌꯥꯝꯁꯦ ꯈꯤꯇꯪꯗ ꯂꯣꯏꯅ ꯃꯥꯡꯉꯅꯤ꯫ ꯊꯧꯅꯥ ꯎꯠꯄ ꯌꯥꯕ ꯃꯇꯥꯡ, ꯌꯥꯗꯕ ꯃꯇꯥꯡ ꯑꯃ ꯂꯩꯕꯅꯤ꯫" "ꯍꯩ, ꯌꯥꯕ ꯃꯇꯥꯡ ꯑꯣꯏꯕꯅꯅꯤꯅꯦ ꯑꯩꯅ ꯆꯠꯀꯦ ꯍꯥꯏꯔꯤꯕꯁꯤ꯫" ꯋꯥꯔꯤꯗꯨ ꯍꯥꯏꯐꯦꯠ ꯇꯥꯍꯧꯔꯗꯨꯅ ꯕ꯭ꯔꯦꯛꯐꯥꯁ ꯄꯨꯗꯨꯅ ꯊꯣꯛꯂꯛꯄ ꯃꯕꯣꯛ ꯏꯕꯦꯝꯃ ꯊꯝꯕꯥꯜ ꯁꯅꯥꯅ ꯋꯥꯔꯤꯗꯨ ꯃꯔꯛ ꯊꯠꯆꯤꯜꯂꯛꯏ꯫ ꯇꯄꯨ ꯅꯁꯨꯅ ꯑꯩꯉꯣꯟꯗ ꯋꯥ ꯑꯃꯗꯤ ꯀꯟꯅ ꯂꯣꯠꯂꯤ ꯍꯥꯏꯕꯁꯦ ꯑꯩ ꯂꯣꯏꯅ ꯈꯪꯏ꯫" ꯄꯀꯥꯁꯅꯥꯅ, "ꯅꯨꯄꯤꯒꯤ ꯃꯊꯧ ꯅꯠꯇꯕꯗ ꯏꯊꯧ ꯁꯥꯒꯨꯝꯁꯤ ꯊꯝꯕꯥꯜ ꯏꯕꯦꯝꯃ꯫ ꯅꯨꯄꯤ ꯌꯥꯎꯗꯅ ꯁꯃꯥꯖ ꯁꯦꯝꯕ ꯍꯧꯅꯗꯦꯅꯦ ꯃꯈꯣꯏ ꯃꯄꯨꯁꯨ꯫" "ꯁꯃꯥꯖ ꯁꯦꯝꯕꯒꯤ ꯊꯕꯛ ꯅꯠꯇꯦ ꯁꯤꯗꯤ꯫" ꯔꯤꯁꯤ ꯇꯥꯅꯤꯡꯗ꯭ꯔꯗꯨꯅ ꯃꯥꯒꯤ ꯄꯨꯊꯣꯔꯛꯂꯤꯕ ꯁꯪꯒꯣꯝ ꯒ꯭ꯂꯥꯁꯇꯨꯒ ꯆꯥꯅꯕꯗꯨꯒ ꯃꯈꯨꯠ ꯅꯥꯝꯃ ꯅꯥꯝꯃ ꯄꯥꯏꯈꯠꯇꯨꯅ ꯐꯨꯛ ꯍꯧꯒꯠꯂꯤ꯫ ꯑꯗꯨꯛ ꯊꯨꯅ ꯍꯧꯒꯠꯂꯛꯄꯗꯨꯗ ꯃꯕꯣꯛꯅ ꯈꯥꯝꯂꯛꯏ꯫ "ꯏꯁꯨ ꯊꯣꯏꯕ꯫" ꯔꯤꯁꯤ ꯑꯃꯨꯛ ꯂꯦꯞꯄꯤ꯫ "ꯌꯥꯏꯁ꯭ꯀꯨꯜꯒꯤ ꯅꯃꯥ ꯏꯕꯦꯝꯃꯒꯤ ꯃꯆꯥꯅꯨꯄꯤꯗꯣ ꯅꯪꯒꯤ ꯑꯣꯐꯤꯁꯇ ꯌꯥꯎꯏ ꯍꯥꯏꯅꯦ, ꯅꯪꯕꯨ ꯃꯁꯛ ꯈꯪꯕ꯭ꯔꯣ?" "ꯀꯅꯥꯅꯣ ꯑꯕꯣꯛ? ꯑꯩ ꯈꯪꯗꯦ꯫" "ꯅꯃꯥꯒ ꯂꯨꯅ ꯇꯤꯟꯅꯔꯝꯕꯗꯣ꯫" ꯋꯥꯗꯨ ꯂꯣꯏꯕꯒ ꯅꯪꯗꯦ ꯃꯄꯨꯅ ꯈꯪꯇꯠ ꯊꯠꯆꯤꯜꯂꯤ꯫ "ꯊꯝꯕꯥꯜ, ꯅꯪꯒꯤ ꯋꯥꯗꯣ ꯂꯦꯞꯄꯣ꯫" ꯔꯤꯁꯤ ꯃꯄꯨꯅ ꯊꯠꯆꯤꯜꯂꯛꯄꯗꯨꯗ ꯋꯥꯗꯣ ꯇꯥꯅꯤꯡꯗꯕꯒ ꯑꯣꯏꯕꯒ ꯃꯈꯥ ꯇꯥꯔꯝꯗ꯭ꯔꯦ, ꯆꯪꯈ꯭ꯔꯦ ꯃꯅꯨꯡꯗ꯫ "ꯀꯩꯗꯧꯔꯒꯦ ꯃꯈꯣꯏ ꯃꯄꯨꯅ ꯑꯩꯅ ꯉꯥꯡꯕ ꯋꯥꯁꯦ ꯑꯁꯨꯛ ꯌꯥꯝꯅ ꯀꯛꯊꯠꯄꯤꯔꯤꯁꯤꯕꯣ?" "ꯀꯛꯊꯠꯀꯦ ꯌꯥꯎꯅ ꯀꯛꯊꯠꯂꯤꯕꯅꯤꯅꯦ, ꯇꯧꯒꯦ ꯌꯥꯎꯅ ꯇꯧꯔꯤꯕꯅꯤ꯫ ꯅꯪꯒꯤ ꯋꯥꯗꯣ ꯇꯥꯅꯤꯡꯗꯕꯒꯤꯅꯤ꯫ ꯄꯜꯂꯅꯨ, ꯏꯁꯨꯒꯤ ꯃꯃꯥꯒꯤ ꯃꯔꯝꯗꯤ ꯂꯥꯏꯔꯗꯅ ꯃꯃꯤꯡ ꯐꯥꯎ ꯄꯟꯒꯅꯨ꯫" "ꯀꯔꯤꯒꯤ ꯄꯜꯂꯣꯏꯗꯧꯔꯤꯕꯅꯣ? ꯏꯃꯧ ꯏꯕꯦꯝꯃꯗꯨꯕꯨ ꯃꯤꯔꯥꯏꯔꯁꯤ ꯍꯥꯏꯔꯤꯕ꯭ꯔꯥ?" "ꯏꯍꯦ, ꯊꯝꯕꯥꯜ, ꯅꯪꯁꯤ ꯀꯝꯗꯧꯅꯤ? ꯍꯅꯨꯔꯛꯄꯒꯤꯔꯥ ꯅꯪꯅ ꯒ꯭ꯌꯥꯟ ꯅꯣꯡꯃ ꯅꯣꯡꯃꯒꯤ ꯇꯥꯁꯤꯜꯂꯛꯇ꯭ꯔꯤꯕꯁꯦ? ꯑꯍꯜ ꯑꯩꯈꯣꯏꯅ ꯒ꯭ꯌꯥꯟ ꯃꯥꯡꯂꯕꯗꯤ ꯏꯁꯨꯁꯤ ꯍꯦꯟꯅ ꯋꯥꯅꯤꯅꯦ꯫ ꯅꯪ ꯃꯁꯤ ꯈꯪꯗꯕ꯭ꯔꯣ?" ꯊꯝꯕꯥꯜꯁꯅꯥ ꯃꯄꯤꯗꯨ ꯀꯔꯣꯝꯗꯒꯤꯅꯣ ꯇꯥꯔꯛꯂꯦ꯫ ꯐꯤꯖꯤꯗꯨꯅ ꯇꯩꯊꯣꯛꯏ ꯁꯠ ꯁꯠ꯫ "ꯏꯁꯨꯁꯦ ꯃꯄꯨꯡ ꯃꯔꯩ ꯐꯥꯔꯕꯅꯤ꯫ ꯃꯥꯒꯤ ꯄꯨꯟꯁꯤꯒꯤ ꯑꯣꯏꯕ ꯈꯟꯅꯕ ꯌꯥꯕ ꯋꯥꯐꯝ, ꯈꯟꯅꯕ ꯌꯥꯕ ꯃꯇꯥꯡ ꯃꯇꯝꯗꯣ ꯆꯥꯔꯕꯅꯤ, ꯌꯥꯔꯕꯅꯤ꯫ ꯑꯗꯨ ꯍꯧꯗꯣꯛꯄꯒꯤ ꯋꯥꯅꯤ꯫ ꯁꯤꯗ ꯑꯩꯕꯨ ꯀꯌꯥꯝ ꯁꯣꯏꯔꯕꯒꯦ?" "ꯍꯣꯏꯅꯦ, ꯆꯨꯝꯃꯤ, ꯈꯟꯅꯁꯤ꯫ ꯑꯗꯨꯕꯨ ꯍꯥꯏꯗꯣꯛꯄꯗ ꯆꯤꯟꯅ ꯄꯟꯕꯗ ꯑꯀꯥꯏꯕ ꯑꯣꯏꯒꯗꯕꯗꯤ ꯇꯧꯒꯅꯨ ꯍꯥꯏꯕꯅꯤꯅꯦ꯫" "ꯐꯔꯦꯁꯦ, ꯑꯩꯒꯤ ꯋꯥꯁꯦ ꯇꯥꯔꯣ, ꯃꯈꯣꯏ ꯃꯄꯨꯁꯨ꯫" "ꯀꯔꯤꯅꯣ ꯍꯥꯏꯌꯨ꯫" "ꯏꯃꯧꯗꯣ ꯀꯩꯊꯦꯜꯗ ꯊꯦꯡꯅꯕꯅꯤ꯫ ꯃꯆꯥꯅꯨꯄꯤꯗꯣ ꯏꯁꯨ ꯊꯣꯏꯕꯅ ꯆꯍꯤ 8-9 ꯍꯥꯏꯔꯛꯄꯗ ꯄꯣꯛꯈꯤꯕꯅꯤ꯫ ꯂꯩꯁꯥꯕꯤ ꯐꯥꯔꯝꯂꯅꯤ꯫ ꯅꯨꯄꯥꯅ ꯍꯟꯕꯗꯤ ꯌꯥꯝꯅ ꯐꯩ, ꯄꯛꯆꯕꯁꯨ ꯍꯦꯜꯂꯤ꯫ ꯑꯗꯨꯅ ꯏꯁꯨ ꯅꯨꯄꯤ ꯑꯣꯏꯔꯁꯤꯔꯥꯅ ꯍꯥꯏꯕꯕꯨ꯫" ꯄꯀꯥꯁꯅꯥ ꯎꯞꯂꯝꯕ ꯑꯅꯣꯛꯇꯨ ꯂꯧꯊꯣꯛꯏ꯫ "ꯅꯁꯨ ꯅꯨꯄꯥ ꯑꯁꯤꯒꯤ ꯏꯁꯨ ꯅꯨꯄꯤꯔꯥ ꯅꯪꯅ ꯀꯣꯏꯊꯤ ꯊꯤꯔꯤꯕꯁꯦ?" "ꯍꯩꯃꯥ, ꯅꯠꯇ꯭ꯔꯕꯗꯤ ꯑꯩꯗꯤ ꯀꯅꯥꯒꯤ ꯊꯤꯗꯧꯔꯤꯕ? ꯏꯁꯨꯒꯤ ꯅꯠꯇꯅ ꯀꯅꯥꯒꯤ ꯑꯣꯏꯅꯤ? ꯉꯥꯎꯒꯅꯨ ꯃꯈꯣꯏ ꯄꯀꯥꯁꯅꯥ꯫ ꯑꯩ ꯍꯅꯨꯕꯤ, ꯅꯪꯅ ꯍꯩꯄꯥ ꯁꯥꯎ ꯍꯥꯏꯗꯤ ꯏꯁꯨꯅ ꯄꯥꯝꯕ ꯄꯨꯖꯔꯛꯁꯅꯤ꯫ ꯅꯪꯅ ꯋꯥꯐꯝ ꯊꯣꯛꯇꯦꯅꯦ꯫" ꯊꯝꯕꯥꯜ ꯁꯅꯥꯗꯣ ꯃꯥꯅ ꯍꯥꯏꯔꯨꯕ ꯋꯥ ꯈꯨꯗꯤꯡ ꯑꯁꯨꯝ ꯌꯥꯕꯤꯗ꯭ꯔꯕꯗ ꯁꯥꯎꯔꯛꯂꯦ꯫ "ꯍꯩꯃꯥ, ꯋꯥ ꯇꯥꯅꯕꯁꯨ ꯌꯥꯗꯕ꯭ꯔꯣ? ꯅꯁꯨꯁꯤꯒꯤ ꯁꯛꯇꯥꯃꯛꯅꯤ, ꯃꯄꯨꯃꯛꯀꯤ ꯁꯛꯇꯥꯃꯛꯅꯤ꯫ ꯑꯩꯗꯤ ꯑꯣꯟꯊꯣꯛꯅ ꯋꯥꯗꯧꯔꯤꯗ ꯍꯅꯨꯊꯪꯁꯤꯗ꯫" ꯄꯀꯥꯁꯅꯥ ꯄꯨꯛ ꯍꯧꯒꯠꯂꯛꯏ꯫ "ꯊꯝꯕꯥꯜ, ꯅꯪ ꯀꯩꯊꯦꯜꯗ ꯊꯣꯛꯀꯅꯨ ꯍꯌꯦꯡꯈꯩꯗꯤ꯫ ꯃꯄꯥꯟ ꯊꯣꯛꯈ꯭ꯔꯒ ꯋꯥ ꯌꯥꯝꯃꯤ꯫ ꯆꯥꯛ ꯉꯜꯂꯨ꯫ ꯏꯁꯨꯁꯦ ꯆꯠꯊꯣꯛꯄꯗ ꯌꯨꯝꯒꯤ ꯆꯥꯛ ꯈꯖꯤꯛ ꯄꯤꯖꯔꯒ ꯆꯠꯍꯜꯂꯨ꯫ ꯆꯠꯂꯨ, ꯅꯊꯧ ꯇꯧꯖꯔꯨꯔꯣ꯫" ꯉꯥꯡꯅ ꯉꯥꯡꯅ ꯄꯀꯥꯁꯅꯥꯗꯤ ꯍꯧꯒꯠꯈ꯭ꯔꯦ꯫ ꯊꯝꯕꯥꯜ ꯁꯅꯥꯁꯨ ꯃꯊꯟꯇ ꯉꯥꯏꯔꯕꯗ ꯀꯩꯗꯧꯔꯨꯅꯤ, ꯆꯪꯈ꯭ꯔꯦ ꯃꯥꯁꯨ ꯃꯄꯨꯔꯣꯏꯕꯒꯤ ꯇꯨꯡ ꯏꯟꯗꯨꯅ꯫ ꯄꯨꯡ 8 ꯇꯥꯗ꯭ꯔꯤ꯫ 8 ꯆꯞ ꯆꯥꯅ ꯑꯣꯐꯤꯁ ꯌꯧꯔꯛꯎ ꯍꯥꯏꯈꯤꯕꯗꯣ ꯇꯥꯗ꯭ꯔꯤꯉꯩ ꯌꯧꯔꯛꯂꯦ ꯂꯩꯅꯥ ꯍꯥꯏꯕꯤ ꯏꯟꯕꯤ ꯑꯣꯏꯗꯨꯅ꯫ ꯅ꯭ꯌꯨꯁꯔꯨꯝꯗ ꯔꯤꯁꯤꯅ ꯁ꯭ꯇꯥꯐ ꯈꯔ ꯀꯟꯅ ꯆꯩꯔꯤꯕꯗꯣ ꯂꯩꯅꯥꯁꯨ ꯌꯥꯎꯔꯤ, ꯃꯌꯥꯝ ꯃꯔꯛꯇꯨꯗ ꯇꯨꯃꯤꯟ ꯂꯦꯞꯇꯨꯅ꯫ ꯉꯁꯤꯗꯤ ꯔꯤꯁꯤ ꯌꯥꯝꯅ ꯁꯥꯎꯕ ꯁꯛꯐꯝꯗ ꯎꯏ꯫ ꯕ꯭ꯂꯦꯛ ꯁꯨꯠꯇꯅꯤ ꯉꯁꯤ ꯃꯥꯅ ꯂꯥꯛꯂꯤꯕꯗꯣ꯫ "ꯃꯁꯤ ꯀꯩꯅꯣ? ꯁꯣꯂꯤꯗ ꯑꯣꯏꯕ ꯁꯣꯔꯁꯇꯨ ꯄꯤꯕ ꯉꯝꯗ꯭ꯔꯗꯤ ꯄꯤꯔꯛꯀꯅꯨ꯫ ꯑꯣꯏꯔꯝꯕ ꯌꯥꯏ ꯍꯥꯏꯕ ꯀꯟꯐꯥꯔꯝꯁꯨ ꯑꯣꯏꯗꯕ ꯁ꯭ꯇꯦꯠꯃꯦꯟꯁꯤꯅ ꯑꯥꯔꯇꯤꯀꯜ ꯏꯕ ꯌꯥꯒꯗꯧꯔꯤꯕ꯭ꯔꯣ? ꯖꯔꯅꯦꯂꯤꯖꯝ ꯑꯃꯒꯤ ꯃꯊꯧꯔꯣ ꯁꯤꯕꯣ? ꯑꯩꯒꯤ ꯑꯣꯐꯤꯁꯁꯤꯗ ꯀꯔꯞꯁꯟ ꯇꯧꯕ ꯌꯥꯔꯣꯏ꯫ ꯃꯐꯝꯁꯦ ꯂꯥꯏꯁꯪꯅꯤ꯫ ꯇꯁꯦꯡ ꯇꯁꯦꯡꯕ ꯃꯐꯝꯁꯤꯗ ꯃꯆꯨꯝ ꯈꯔꯒꯤꯗꯃꯛ ꯑꯔꯥꯟꯕ ꯊꯕꯛ ꯇꯧꯔꯛꯄ ꯌꯥꯔꯣꯏ꯫ ꯑꯩꯒꯤꯗꯤ ꯃꯁꯤꯒꯤ ꯃꯄꯥꯜꯅ ꯇꯧꯒꯗꯕ ꯑꯆꯧꯕ ꯄ꯭ꯂꯥꯟ ꯀꯌꯥ ꯑꯃ ꯂꯩꯔꯤ꯫ FIR ꯑꯃꯅ ꯑꯥꯔꯇꯤꯀꯜ ꯏꯕ ꯌꯥꯔꯣꯏ꯫ ꯔꯤꯄꯣꯔꯇꯔ ꯑꯃ ꯑꯣꯏꯒꯦ ꯍꯥꯏꯔꯗꯤ ꯊꯧꯗꯣꯛ ꯊꯣꯛꯂꯤꯕ ꯒ꯭ꯔꯥꯎꯟ ꯃꯐꯝꯗꯨꯗ ꯆꯠꯄ ꯇꯝꯃꯨ꯫ ꯑꯁꯦꯡꯕ ꯄꯥꯎꯗꯨ ꯏꯁꯤꯜꯂ ꯄꯨꯔꯛꯎ꯫ ꯃꯗꯨ ꯑꯃꯨꯛ ꯆꯨꯝꯂꯕ꯭ꯔꯥ ꯍꯥꯏꯅ ꯊꯤꯌꯨ꯫ ꯚꯤꯗꯤꯑꯣ ꯑꯃ ꯌꯦꯡꯂꯒ ꯀꯝꯄ꯭ꯂꯦꯟ ꯑꯃ ꯂꯥꯛꯑꯒ ꯃꯗꯨꯅ ꯏꯚꯤꯗꯦꯟꯁ ꯄ꯭ꯔꯨꯐ ꯑꯣꯏꯗꯨꯅ ꯑꯥꯔꯇꯤꯀꯜ ꯏꯕ ꯌꯥꯔꯣꯏꯅꯦ꯫" ꯇꯤꯝ ꯋꯥꯔꯛ ꯑꯣꯏꯔꯨꯕꯅ ꯄꯨꯂꯞꯅꯤ ꯉꯥꯡꯂꯤꯕꯗꯣ꯫ ꯃꯌꯥꯝꯗꯨ ꯇꯨꯃꯤꯟ ꯇꯨꯃꯤꯟ ꯂꯩ, ꯋꯥ ꯉꯥꯡꯅꯗꯦ꯫ ꯔꯤꯁꯤꯅ ꯑꯃꯨꯛꯁꯨ, "ꯑꯩꯈꯣꯏꯅ ꯁꯤꯗ ꯂꯩꯔꯤꯁꯤ ꯔꯨꯃꯔ ꯁꯟꯗꯣꯛꯅꯕ ꯅꯠꯇꯦ꯫ ꯑꯆꯨꯝꯕ ꯂꯩꯇ꯭ꯔꯕꯁꯨ ꯌꯥꯏ꯫ ꯀ꯭ꯔꯥꯏꯝ ꯃꯐꯝ ꯑꯃꯗ ꯆꯠꯂꯨꯔꯒ ꯁ꯭ꯇꯦꯠꯃꯦꯟ ꯑꯆꯨꯝꯕ ꯑꯃ ꯐꯥꯎ ꯐꯪꯗ꯭ꯔꯕꯁꯨ ꯑꯃꯠꯇ ꯄꯨꯗꯅ ꯂꯥꯛꯎ꯫ ꯇꯨꯡꯗ ꯔꯨꯃꯔꯁ ꯑꯣꯏꯔꯛꯀꯗꯕ, ꯑꯣꯏꯔꯝꯕ ꯌꯥꯏ ꯍꯥꯏꯅ ꯄꯨꯔꯛꯄ ꯑꯣꯏꯗꯕ ꯄꯥꯎ ꯑꯗꯨꯗꯒꯤꯗꯤ ꯁ꯭ꯇꯦꯠꯃꯦꯟ ꯑꯃꯐꯥꯎ ꯄꯨꯗꯅ ꯂꯥꯛꯄꯅ ꯍꯦꯟꯅ ꯐꯩ꯫ ꯖꯔꯅꯦꯂꯤꯁ ꯑꯃꯅꯗꯤ FIR ꯑꯃꯅ, ꯀꯝꯄ꯭ꯂꯦꯟ ꯄꯦꯄꯔ ꯑꯃꯅ ꯑꯥꯔꯇꯤꯀꯜ ꯑꯣꯏꯅ ꯏꯔꯛꯄ ꯌꯥꯔꯣꯏ꯫ ꯃꯗꯨꯗꯤ ꯖꯔꯅꯦꯂꯤꯁ ꯑꯃꯒꯤ ꯃꯊꯧ ꯅꯠꯇꯦ꯫ ꯄ꯭ꯔꯨꯐ ꯑꯣꯏꯕ ꯌꯥꯔꯣꯏ ꯃꯗꯨꯅ꯫ ꯖꯔꯅꯦꯂꯤꯁ ꯑꯣꯏꯔꯕꯗꯤ ꯃꯨꯟꯅ ꯀꯨꯞꯅ ꯌꯦꯡꯁꯤꯟꯕ ꯍꯩꯒꯗꯕꯅꯤ꯫ ꯃꯌꯥꯝꯒꯤ ꯑꯣꯏꯕ ꯃꯤꯠꯌꯦꯡꯗ ꯎꯕ ꯉꯝꯗꯕ ꯀꯌꯥꯁꯨ ꯅꯈꯣꯏꯅꯗꯤ ꯎꯕ ꯉꯝꯒꯗꯕꯅꯤ꯫ ꯃꯌꯥꯝꯅ ꯈꯜꯂꯨꯗꯕ ꯀꯌꯥꯗꯒꯤ ꯃꯤꯁꯇꯤꯔꯤꯌꯁ ꯑꯣꯏꯕ ꯀꯦꯁ ꯑꯃꯒꯤ ꯀ꯭ꯂꯨ ꯑꯣꯏꯔꯝꯕꯁꯨ ꯀꯅꯥꯅ ꯈꯪꯕ?" ꯆꯦꯛꯁꯤꯜꯂꯤ ꯌꯥꯝꯅ, ꯋꯥꯉꯥꯡꯗꯨꯗ ꯈꯪꯉꯤ꯫ ꯑꯁꯨꯛꯀꯤ ꯃꯇꯤꯛ ꯊꯕꯛ ꯇꯧꯕꯗ ꯆꯦꯛꯁꯤꯟꯒꯟꯕ ꯃꯤꯗꯥꯅꯤ ꯍꯥꯏꯕ꯫ ꯑꯁꯣꯏꯕ ꯃꯆꯦꯠ ꯑꯃꯐꯥꯎ ꯂꯩꯍꯟꯕ ꯌꯥꯗꯕ ꯃꯤꯗꯥꯅꯤ꯫ ꯈꯔ ꯁꯥꯊꯤꯔꯕꯁꯨ ꯔꯤꯁꯤ ꯁꯨꯝꯍꯠꯄ ꯉꯝꯕ ꯒꯨꯟ ꯑꯃꯗꯤ ꯌꯥꯎꯕꯅꯤ꯫ ꯁꯥꯎꯅꯤꯡꯕꯗꯨꯅ ꯉꯥꯡꯂꯨꯕꯅꯤ, ꯋꯥꯔ ꯃꯥꯜꯂꯦ꯫ ꯁꯣꯔ ꯍꯣꯟꯗꯣꯛꯂꯒ ꯈꯨꯗꯥꯡ ꯘꯔꯤꯗꯣ ꯍꯥꯏꯐꯦꯠ ꯁꯦꯝꯃꯤ꯫ ꯍꯟꯗꯛꯃꯨꯛ ꯌꯦꯡꯉꯛꯄꯗꯗꯤ ꯂꯩꯅꯥꯗ ꯇꯥꯏ꯫ ꯅꯤꯡꯁꯤꯡꯂꯛꯏ ꯉꯔꯥꯡ ꯍꯥꯏꯕ ꯋꯥ ꯑꯃ꯫ ꯃꯤꯠ ꯑꯅꯤꯗꯣ ꯈꯨꯗꯥꯡ ꯘꯔꯤꯗꯨꯗ ꯍꯥꯏꯐꯦꯠ ꯌꯦꯡꯉꯤ꯫ ꯄꯨꯡ 8 ꯇꯥꯔꯝꯒꯗꯧꯔꯦ꯫ ꯔꯤꯁꯤꯅ, "ꯏꯟꯚꯦꯁꯇꯤꯒꯦꯁꯟ ꯇꯤꯝꯗꯨ ꯁꯦꯝ ꯁꯥꯔꯣ, ꯑꯩꯁꯨ ꯌꯥꯎꯒꯅꯤ ꯉꯁꯤꯗꯤ꯫" ꯋꯥꯗꯨ ꯍꯥꯏꯔꯝꯂꯒ ꯂꯩꯅꯥꯗ ꯁꯨꯛꯇꯨꯅ ꯌꯦꯡꯂꯝꯂꯒ ꯅ꯭ꯌꯨꯁꯔꯨꯝ ꯑꯗꯨꯗꯒꯤ ꯊꯣꯛꯈ꯭ꯔꯦ꯫ ꯂꯩꯅꯥꯅ, "ꯀꯩꯅꯣ ꯃꯥꯅ ꯑꯩꯉꯣꯟꯗ ꯃꯃꯤꯠꯁꯦ ꯑꯔꯩꯈꯩ ꯁꯨꯛꯆꯤꯜꯂꯒ ꯌꯦꯡꯉꯝꯃꯤꯁꯤꯅ? ꯄꯨꯡ 8 ꯆꯞ ꯆꯥꯅ ꯑꯣꯐꯤꯁ ꯌꯧꯔꯛꯎ ꯀꯥꯏꯅ ꯃꯤꯁꯦ ꯍꯥꯠꯂꯗꯧꯕꯗꯧꯅ ꯑꯣꯔꯗꯔ ꯇꯧꯔꯛꯂꯤꯗꯣ ꯆꯩꯅꯕ ꯉꯥꯡꯅꯕꯒꯤꯅꯦꯕ꯫ ꯆꯩꯁꯨ ꯆꯩꯖꯅꯤꯡꯉꯤꯗꯀꯣ, ꯔꯥꯁꯤ ꯌꯥꯎꯗꯕ ꯔꯤꯁꯤꯅ ꯆꯩꯖꯅꯤꯡꯕ ꯉꯥꯡꯅꯤꯡꯕꯁꯦ꯫" ꯃꯔꯨꯝ ꯃꯔꯨꯝ ꯃꯄꯨꯛꯅꯤꯡꯗ ꯁꯣꯟꯗꯨꯅ ꯃꯆꯤꯟꯗꯣ ꯄꯩꯊꯣꯛꯄꯒ ꯄꯣꯝꯊꯣꯛꯄꯒ ꯂꯦꯞꯂꯤꯉꯩ ꯅꯥꯔꯣꯟꯗꯒꯤ ꯒ꯭ꯔꯦꯁꯤꯅ ꯍꯥꯏꯔꯛꯏ, "Strict but he's charismatic boss꯫ ꯅꯨꯡꯉꯥꯏꯇ꯭ꯔꯣ ꯑꯁꯥꯏꯅ ꯁꯥꯊꯤꯕ ꯅꯨꯄꯥ ꯑꯃꯅ ꯑꯩꯈꯣꯏ ꯃꯌꯥꯝꯒꯤ ꯕꯣꯁ ꯑꯣꯏꯔꯤꯁꯦ? ꯂꯝ ꯌꯥꯝ ꯍꯦꯟꯅꯤꯡꯗ꯭ꯔꯣ? ꯁꯦꯟꯅꯕꯤꯅꯕ ꯉꯥꯡꯕꯤꯅꯕ ꯑꯃ ꯂꯩꯔꯤꯉꯩꯁꯤꯗ ꯂꯝ ꯍꯦꯜꯂꯔꯣꯏꯁꯤꯔꯥ ꯈꯪꯗꯦꯗ꯫" "ꯑꯁ, ꯍꯟꯗꯣꯛꯑ ꯆꯠꯂꯣ ꯑꯁ꯭ꯋꯥꯏꯗ ꯒ꯭ꯔꯦꯁꯤ, ꯇꯥꯅꯤꯡꯗꯦ꯫" ꯍꯩꯃꯥ, ꯃꯇꯣꯝꯇꯗ ꯆꯩꯔꯝꯕꯗꯧꯅ ꯁꯥꯎꯗꯅꯒ ꯇꯧꯋꯦ꯫ ꯇꯤꯝ ꯋꯥꯔꯛꯇ ꯈꯣꯟꯊꯤ ꯆꯥꯕꯗꯤ ꯀꯩꯁꯨ ꯈꯟꯕꯤꯗꯦ꯫ ꯏꯇꯣꯝꯇꯗ ꯑꯇꯝꯅꯅ ꯉꯥꯡꯕꯒ ꯑꯣꯏꯔꯝꯃꯗꯤ ꯑꯩꯁꯨ ꯁ꯭ꯋꯥꯏꯗ ꯌꯥꯁꯦ ꯀꯩꯁꯨ ꯍꯤꯒꯠꯂꯣꯏ꯫ ꯑꯗꯨꯏꯁꯨ ꯋꯥꯉꯥꯡ ꯁꯉꯥꯡꯁꯦ ꯌꯥꯝ ꯅꯨꯡꯁꯤꯗꯤꯌꯦ꯫ ꯃꯥꯅ ꯑꯁꯥꯝꯅ ꯏꯒꯣ ꯋꯥꯡꯉꯤꯁꯦ ꯀꯩꯒꯤꯅꯣ? ꯅꯤꯡꯊꯧ ꯃꯆꯥ ꯃꯁꯨꯅꯤꯗꯅ ꯃꯣꯏꯗꯤ꯫ ꯑꯋꯥꯕ ꯈꯪꯗꯅ ꯆꯥꯎꯔꯛꯄ ꯃꯆꯥ ꯃꯁꯨꯅꯕꯨ ꯏꯆꯝ ꯆꯝꯕ ꯃꯤ ꯑꯃꯒ ꯃꯥꯟꯅ ꯌꯥꯕ꯭ꯔꯣ? ꯅꯪꯁꯨ ꯅꯄꯥ ꯃꯟꯇ꯭ꯔꯤꯅꯤ ꯀꯩꯅꯣ꯫ ꯂꯩꯅꯥ ꯄꯩꯔꯞ ꯌꯦꯡꯉꯛꯏ꯫ ꯒ꯭ꯔꯦꯁꯤ ꯃꯤꯠꯌꯦꯡꯗꯨꯗ ꯑꯃꯨꯛ ꯁꯦꯝꯗꯣꯔꯛꯏ꯫ ꯅꯪꯕꯨꯗꯤ ꯈꯨꯜꯂꯛꯄ ꯃꯆꯥꯅꯤ, ꯆꯨꯝꯃꯤ꯫ ꯑꯩꯅ ꯋꯥꯍꯩ ꯁꯣꯏꯈꯤꯕꯩꯅꯤ꯫ ꯋꯥꯔꯤ ꯇꯧꯔꯤꯉꯩꯗ ꯀꯧꯔꯛꯂꯦ ꯗꯦꯅꯤꯌꯦꯜꯅ ꯑꯦꯟꯇ꯭ꯔꯤ ꯗꯣꯔꯗꯒꯤ ꯂꯥꯎꯗꯨꯅ꯫ "ꯂꯩꯅꯥ, ꯃꯤ ꯂꯣꯏ ꯒꯥꯔꯤ ꯀꯥꯈꯠꯅꯈ꯭ꯔꯦ꯫ ꯂꯥꯛꯑꯣ, ꯅꯪꯒꯤ ꯅꯣꯠꯄꯦꯗꯀ ꯄꯦꯟꯒꯗꯤ ꯑꯗꯨ ꯄꯨꯔꯛꯑꯣ꯫ ꯑꯇꯩ ꯀꯥꯎꯔꯁꯨ ꯑꯗꯨꯗꯤ ꯀꯥꯎꯕ ꯌꯥꯗꯦꯀꯣ꯫" ꯂꯛꯅꯔꯤꯕꯅꯤ꯫ ꯃꯍꯧꯁꯥꯅ ꯂꯩꯅꯥꯁꯤ ꯈꯔ ꯁꯣꯏꯒꯟꯕ ꯅꯨꯄꯤꯅꯤ꯫ ꯊꯕꯛ ꯑꯃ ꯇꯧꯕꯗ ꯆꯦꯛꯁꯤꯟꯍꯧꯗꯕꯅꯕꯨ ꯑꯣꯏꯒꯗꯧꯔꯤꯕ꯭ꯔꯥ? ꯑꯃ ꯅꯠꯇ꯭ꯔꯒ ꯑꯃꯗꯤ ꯑꯌꯥꯝꯕꯅ ꯁꯣꯏꯒꯜꯂꯤ ꯍꯥꯏꯕꯁꯦ ꯊꯕꯛ ꯇꯧꯃꯤꯟꯅꯔꯛꯄ ꯑꯣꯏꯕꯅꯤꯅ ꯃꯌꯥꯝꯅ ꯑꯗꯨꯝ ꯈꯪꯉꯤ꯫ ꯑꯗꯨꯅꯁꯨ ꯗꯅꯤꯌꯦꯜꯅ ꯂꯛꯅꯗꯨꯅ ꯍꯥꯏꯔꯤꯕꯅꯤ꯫ ꯒ꯭ꯔꯦꯁꯤꯅ, "ꯑꯣꯐꯤꯁꯁꯤꯗ ꯁꯨꯃꯥꯏꯅ ꯀꯤꯌꯔꯇꯦꯀꯔ ꯑꯃ ꯂꯩꯕꯒꯁꯦ ꯅꯨꯡꯉꯥꯏꯖꯔꯤꯅꯤꯗ꯫ ꯁꯤꯗꯒꯤ ꯍꯦꯛ ꯂꯥꯟꯊꯣꯛꯈꯤꯕꯗꯅ ꯗꯥ ꯃꯥꯂꯦꯝꯁꯨ ꯂꯩꯔꯦ꯫" ꯂꯩꯅꯥ ꯈꯨꯝꯗꯦ, ꯃꯥꯒꯤ ꯄꯨꯒꯗꯕꯗꯣ ꯌꯦꯡꯂꯤ꯫ ꯂꯨꯔꯦꯟꯕꯤꯗꯤ, "ꯊꯣꯛꯈ꯭ꯔꯕꯅꯤ꯫ ꯂꯥꯛꯑꯣ, ꯏꯕꯥꯅꯤꯁꯨ ꯊꯣꯛꯑꯁꯤ꯫" ꯑꯅꯤꯗꯣ ꯃꯄꯥꯟ ꯊꯣꯔꯛꯂꯦ꯫ ꯆꯠꯀꯗꯕ ꯁ꯭ꯇꯥꯐ ꯃꯌꯥꯝꯗꯣ ꯒꯥꯔꯤ ꯑꯃꯗ ꯄꯨꯂꯞ ꯇꯣꯡꯉꯤ꯫ ꯇꯨꯡꯗ ꯃꯥꯡꯗ ꯊꯣꯛꯂꯛꯄꯅꯤ ꯔꯤꯁꯤꯁꯨ꯫ ꯇꯨꯡ ꯑꯣꯏꯔꯞ ꯔꯤꯁꯤꯒꯤ ꯏꯗꯤꯇꯔ ꯑꯃꯒ ꯂꯥꯛꯄꯗꯣ, ꯃꯗꯨ ꯎꯕꯗ ꯂꯩꯅꯥ ꯒ꯭ꯔꯦꯁꯤꯗ ꯃꯁꯥꯗꯣ ꯍꯥꯏꯐꯦꯠ ꯅꯞꯁꯤꯜꯂꯒ ꯇꯞꯅ ꯍꯥꯏꯔꯨꯏ, "ꯁꯔ ꯗꯨꯔꯕꯥꯁꯥ ꯂꯥꯛꯑꯦ, ꯑꯝꯇ ꯂꯦꯞꯄꯣ꯫ ꯃꯁꯤꯒꯤ ꯋꯥꯏꯜ ꯕꯤꯁꯁꯦ ꯍꯥꯟꯅ ꯑꯝꯇ ꯆꯠꯍꯟꯈꯣ꯫" ꯒ꯭ꯔꯦꯁꯤ ꯂꯩꯅꯥꯗ ꯃꯃꯤꯠ ꯂꯥꯎꯊꯣꯛꯇꯨꯅ ꯌꯦꯡꯉꯤ꯫ "ꯋꯥꯏꯜ ꯕꯤꯁ ꯍꯥꯏꯕ?" ꯋꯥꯗꯨ ꯍꯥꯏꯔꯒ ꯅꯣꯛꯏ ꯇꯨꯃꯤꯟ ꯒ꯭ꯔꯦꯁꯤꯗꯣ꯫ ꯆꯤꯡꯕꯣꯏ ꯀꯩꯕꯣꯏ ꯐꯥꯏ ꯂꯩꯅꯥꯅ ꯒ꯭ꯔꯦꯁꯤꯕꯨ, ꯑꯗꯨꯒ ꯈꯣꯡꯊꯥꯡꯗꯨ ꯇꯞꯊꯩ꯫ ꯔꯤꯁꯤꯗꯤ ꯑꯅꯤꯗꯨ ꯌꯦꯡꯁꯤꯜꯂꯨꯗꯕꯅ ꯃꯥꯡꯗ ꯆꯠꯂꯤꯕꯗꯣ ꯀꯩꯁꯨ ꯈꯜꯂꯨꯗꯦ꯫ ꯂꯩꯅꯥꯅꯤ ꯍꯥꯏꯕꯁꯨ ꯈꯪꯂꯨꯗꯦ꯫ ꯈꯪꯂꯦꯞ ꯂꯦꯞꯁꯤꯜꯂꯛꯄꯗꯨꯗ ꯔꯤꯁꯤꯁꯨ ꯍꯥꯏꯐꯦꯠ ꯌꯦꯡꯉꯛꯄꯅꯤ, ꯍꯪꯂꯛꯏ, "ꯀꯩꯗꯧꯔꯦ?" ꯒ꯭ꯔꯦꯁꯤ ꯂꯩꯅꯥꯗ ꯏꯪꯒꯤꯠ ꯄꯤꯔꯛꯏ, ꯈꯨꯅꯤꯡꯗꯨꯅ ꯍꯥꯏꯐꯦꯠ ꯊꯤꯜꯂꯒ ꯈꯨꯝꯃꯨ ꯍꯥꯏꯕꯒꯨꯝ꯫ ꯂꯩꯅꯥꯁꯨ ꯈꯨꯅꯤꯡ ꯀꯛ ꯀꯛ ꯁꯨꯝ ꯊꯤꯜꯂꯛꯄꯗꯨꯗ ꯈꯪꯈꯨꯝ ꯈꯨꯝꯃꯤ, "ꯀꯩꯁꯨ ꯇꯧꯗꯦ꯫" "ꯃꯤ ꯂꯣꯏ ꯀꯥꯈꯠꯅꯈ꯭ꯔꯦ, ꯁꯠ ꯁꯠ ꯆꯪꯉꯨ꯫" "ꯁꯥꯔ ꯍꯥꯟꯅ ꯀꯥꯕꯤꯔꯣ꯫" ꯍꯟꯗꯛꯇꯤ ꯂꯩꯅꯥꯗ ꯔꯤꯁꯤꯒꯤ ꯍꯧꯅꯕꯤꯗꯣ ꯍꯨꯠꯈꯩ ꯌꯦꯡꯕ ꯃꯤꯠꯌꯦꯡꯗꯨ ꯌꯦꯡꯂꯛꯏ꯫ ꯂꯦꯞꯂꯝꯕ ꯈꯣꯡꯊꯥꯡꯗꯨꯁꯨ ꯍꯥꯏꯐꯦꯠ ꯌꯦꯡꯉꯤ꯫ "ꯑꯩ ꯅꯣꯏꯒ ꯄꯨꯟꯅ ꯂꯥꯛꯇꯧ ꯅꯠꯇꯦ꯫ ꯆꯠꯇꯧꯕ ꯅꯣꯏ ꯆꯠꯂꯣ꯫ ꯑꯩꯒꯤ ꯒꯥꯔꯤ ꯂꯩ꯫ ꯏꯁꯥꯅ ꯊꯧꯔꯒ ꯑꯗꯨꯝ ꯂꯥꯛꯀꯅꯤ꯫ ꯁ꯭ꯋꯥꯏꯗ ꯃꯇꯝ ꯃꯥꯡꯍꯜꯂꯒ ꯂꯩꯗꯧ ꯃꯍꯨꯠꯇ ꯉꯥꯏꯅꯔꯤꯁꯦ ꯅꯣꯏ ꯑꯣꯏꯔꯝꯅꯤ꯫ ꯁꯠ ꯁꯠ ꯆꯠꯅꯕ ꯇꯧꯔꯁꯨ꯫" ꯉꯥꯡꯊꯣꯔꯛꯄ ꯈꯨꯗꯤꯡ ꯃꯤꯒꯤ ꯈꯣꯏꯗꯧ ꯊꯤꯠꯍꯟꯕ ꯋꯥꯉꯥꯡꯅ ꯍꯦꯛꯇ ꯃꯥꯡ ꯊꯥꯔꯨꯏ꯫ ꯔꯤꯁꯤ ꯆꯠꯈ꯭ꯔꯦ ꯏꯗꯤꯇꯔ ꯅꯨꯄꯥ ꯑꯗꯨꯒ꯫ ꯅꯨꯄꯤꯗꯨ ꯔꯤꯁꯤꯗ ꯄꯣꯝꯊꯣꯛꯇꯨꯅ ꯄꯩꯔꯞ ꯌꯦꯡꯂꯛꯂꯒ ꯐꯠ ꯍꯥꯏꯗꯣꯛꯈ꯭ꯔꯦ꯫ "ꯈꯥꯔꯦꯗꯀꯣ ꯑꯣꯟꯊꯣꯛꯅ, ꯅꯨꯡꯁꯤꯗꯕꯅ ꯈꯥꯔꯦ꯫" ꯑꯃ ꯑꯃ ꯉꯥꯏꯅꯕꯒ ꯑꯁꯥꯡꯕ ꯂꯝꯕꯤꯗꯣ ꯂꯥꯛꯄꯒ ꯄꯨꯡ 10ꯗꯒꯤ ꯁꯦꯝ ꯁꯥꯕ ꯈꯣꯡꯆꯠꯇꯣ ꯃꯈꯣꯏꯅ ꯂꯥꯛꯂꯤꯕ ꯃꯐꯝ ꯑꯗꯨ ꯌꯧꯔꯛꯄꯗꯗꯤ 12 ꯍꯦꯜꯂꯦ, 1 ꯇꯥꯒꯗꯧꯔꯦ꯫ ꯂꯝꯗꯨ ꯁꯥꯡꯉꯤ, ꯆꯤꯡꯌꯥꯅꯤ꯫ ꯑꯁꯨꯞꯄ ꯎꯃꯪꯅ ꯃꯅꯤꯡ ꯊꯪꯕ ꯁꯔꯨꯛꯇ ꯂꯩꯔꯤ꯫ ꯈꯥꯔꯣꯝꯗꯅ ꯑꯍꯥꯡꯕ ꯉꯥꯛꯇꯅꯤ꯫ ꯎꯔꯤ ꯇꯥꯝꯅ ꯌꯦꯡꯂꯨꯕꯗ ꯂꯩꯇꯦꯝ ꯃꯥꯟꯅꯕ ꯃꯐꯝꯗ ꯇꯥꯔꯤꯕ ꯇꯝꯄꯥꯛꯀꯤ ꯂꯝꯗꯝ꯫ ꯑꯎꯕ ꯀꯅꯥꯒꯤ ꯊꯃꯣꯏꯕꯨ ꯃꯤꯠꯐꯝꯕꯨ ꯍꯣꯡꯍꯟꯅꯤꯡꯗꯅ ꯆꯤꯡꯁꯤꯟꯕꯁꯨ ꯂꯥꯏꯅ ꯉꯝꯃꯤ꯫ ꯎꯔꯤꯕꯗꯣ ꯄꯨꯛꯅꯤꯡ ꯑꯁꯨꯛꯀꯤ ꯃꯇꯤꯛ ꯐꯖꯩ꯫ ꯑꯁꯨꯛ ꯅꯨꯡꯁꯤꯕ, ꯄꯨꯛꯅꯤꯡ ꯍꯨꯔꯕ, ꯐꯖꯕꯒꯤ ꯃꯄꯥ ꯂꯩꯇ꯭ꯔꯕ, ꯇꯌꯤꯡ ꯇꯌꯤꯡꯕ ꯃꯐꯝ ꯑꯁꯦ ꯃꯤꯀꯨꯞ ꯑꯁꯤꯗꯗꯤ ꯏꯐꯛ ꯐꯛꯆꯤꯜꯂꯦ꯫ ꯗꯦꯗ ꯕꯣꯗꯤ ꯑꯃꯒꯤꯗꯃꯛ ꯀ꯭ꯔꯥꯏꯝ ꯏꯟꯚꯦꯁꯇꯤꯒꯦꯁꯟ ꯇꯤꯝ ꯑꯃꯗꯤ INS ꯅ꯭ꯌꯨꯁꯀꯤ ꯀ꯭ꯔꯨ ꯃꯌꯥꯝꯗꯣ ꯂꯥꯛꯄꯅꯤ ꯃꯐꯝꯗꯨꯗ꯫ ꯂꯥꯏꯚ ꯕ꯭ꯔꯣꯗꯀꯥꯁ ꯇꯧꯗꯨꯅ ꯏꯟꯐꯣꯔꯃꯦꯁꯟ ꯄꯤꯕ ꯍꯧꯈ꯭ꯔꯦ꯫ ꯐꯣꯔꯦꯟꯁꯤꯛ ꯁꯥꯏꯟꯁꯀꯤ ꯃꯤꯑꯣꯏ ꯀꯌꯥ ꯑꯃꯁꯨ ꯂꯩꯔꯝꯃꯤ ꯃꯐꯝꯗꯨꯗ꯫ ꯍꯔꯤꯁꯀꯤ ꯇꯤꯝꯁꯨ ꯂꯥꯛꯏ꯫ ꯆꯤꯡꯅꯅꯤꯡꯉꯥꯏ ꯑꯣꯏꯕ ꯈꯨꯗꯝ ꯆꯥꯡꯗꯝ ꯀꯌꯥ ꯑꯃꯁꯨ ꯂꯧꯈꯠꯂꯤ꯫ ꯂꯥꯏꯚ ꯇꯦꯂꯤꯀꯥꯁ ꯍꯧꯈ꯭ꯔꯦ꯫ ꯈ꯭ꯔꯤꯁꯇꯤꯅꯥ ꯃꯥꯏꯀ꯭ꯔꯣꯐꯣꯟ ꯑꯗꯨ ꯄꯥꯏꯗꯨꯅ ꯁꯤꯔꯤꯌꯁ ꯑꯣꯏꯕ ꯇꯣꯟꯗ ꯏꯟꯐꯣꯔꯃꯦꯁꯟ ꯄꯤꯔꯤ꯫ ꯈꯨꯗꯛꯀꯤ ꯑꯣꯏꯕ ꯄꯥꯎ꯫ ꯏꯟꯁꯥꯏꯠ ꯅ꯭ꯌꯨꯁꯇꯒꯤ ꯃꯔꯨꯑꯣꯏꯕ ꯄꯥꯎ꯫ ꯅ꯭ꯌꯨꯔꯣꯁꯔꯖꯟ ꯗꯣꯛꯇꯔ ꯚꯤꯛꯇꯔꯒꯤ ꯑꯁꯤꯕ ꯍꯛꯆꯥꯡ ꯂꯩꯔꯝꯂꯦ꯫ ꯊꯧꯗꯣꯛ ꯑꯁꯤ ꯁꯨꯁꯥꯏꯗꯅꯤ ꯍꯥꯏꯗꯨꯅ ꯔꯤꯄꯣꯔꯠ ꯑꯃꯅ ꯀ꯭ꯂꯦꯝ ꯇꯧꯔꯛꯂꯤ꯫ ꯑꯗꯨꯕꯨ ꯑꯁꯤꯕ ꯑꯁꯤꯒꯤ ꯍꯛꯆꯥꯡꯗ ꯂꯩꯔꯤꯕ ꯈꯨꯗꯝ ꯆꯥꯡꯗꯝꯁꯤꯡ ꯑꯁꯤ ꯆꯤꯡꯅꯅꯤꯡꯉꯥꯏ ꯑꯣꯏꯕ ꯃꯔꯝꯅ ꯆꯞ ꯆꯥꯕ ꯄ꯭ꯔꯨꯐ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯅꯥꯀꯟ ꯑꯃꯔꯣꯝꯗꯅ ꯔꯤꯁꯤ ꯑꯃꯗꯤ ꯍꯔꯤꯁꯁꯨ ꯖꯒꯥ ꯑꯃꯗ ꯂꯥꯞꯇꯛꯅ ꯂꯦꯞꯇꯨꯅ ꯌꯦꯡꯂꯤ꯫ ꯍꯔꯤꯁꯅ, "ꯗꯦꯗ ꯕꯣꯗꯤꯁꯤꯗ ꯗꯥꯛꯐꯝ ꯌꯥꯝ ꯂꯩ, ꯁꯨꯁꯥꯏꯗ ꯀꯦꯁꯇꯤ ꯑꯣꯏꯔꯣꯏ꯫" ꯔꯤꯁꯤ ꯃꯌꯥꯝꯅ ꯇꯧꯔꯤꯕꯗꯨꯗ ꯃꯨꯟꯅ ꯌꯦꯡꯗꯨꯅ ꯂꯩ꯫ ꯌꯦꯡꯅ ꯌꯦꯡꯅ ꯍꯥꯏꯔꯛꯏ, "ꯃꯐꯝꯁꯤꯗ ꯄꯨꯔꯛꯂꯒ ꯍꯨꯟꯗꯣꯛꯂꯝꯕꯅꯤ꯫ ꯁꯨꯁꯥꯏꯗꯅꯤ ꯍꯥꯏꯅ ꯀ꯭ꯂꯦꯝ ꯇꯧꯔꯛꯂꯤꯕꯁꯤ ꯍꯤꯔꯝ ꯑꯃꯠꯇꯗ ꯆꯥꯟꯅꯕ꯭ꯔꯥ? ꯃꯥ ꯈꯨꯟ ꯑꯁꯤꯗꯒꯤ ꯑꯣꯏꯔꯕꯁꯨ ꯌꯥꯏ ꯀ꯭ꯂꯤꯅꯤꯛꯇ ꯃꯊꯧ ꯇꯧꯔꯤꯕ ꯗꯣꯛꯇꯔ ꯑꯃꯅꯤ꯫ ꯀ꯭ꯂꯤꯅꯤꯛ ꯑꯁꯤꯗꯤ ꯏꯝꯐꯥꯜ ꯃꯌꯣꯜꯗ ꯇꯣꯝꯊꯤꯟ ꯉꯥꯟꯕ ꯍꯣꯁꯄꯤꯇꯥꯜꯅꯤ꯫" ꯍꯔꯤꯁꯇꯨ ꯔꯤꯁꯤꯗ ꯑꯣꯟꯁꯤꯜꯂꯛꯏ꯫ "ꯑꯗꯨꯗꯤ ꯀ꯭ꯂꯤꯅꯤꯛꯁꯤ ꯆꯤꯡꯅꯅꯤꯡꯉꯥꯏ ꯑꯣꯏꯗꯕ꯭ꯔꯥ? ꯉꯁꯤꯗꯒꯤ 5 ꯇꯨ 8 ꯗꯦꯖ ꯐꯥꯎꯕꯒꯤ ꯃꯅꯨꯡꯗ ꯃꯤꯁꯤ ꯑꯁꯤꯗ ꯆꯦꯟꯅꯕ ꯃꯤ ꯁꯣꯏꯗꯅ ꯅꯪꯅ ꯃꯁꯛ ꯈꯪꯕ ꯉꯝꯒꯅꯤ꯫ ꯑꯗꯨꯕꯨ ꯅꯪꯅ ꯈꯪꯕ ꯉꯝꯂꯤꯕ ꯃꯤꯍꯥꯠꯄ ꯑꯗꯨꯁꯨ ꯚꯤꯛꯇꯤꯝ ꯑꯃꯈꯛꯅꯤ꯫" ꯍꯔꯤꯁ ꯔꯤꯁꯤꯗ ꯃꯨꯟꯅ ꯌꯦꯡꯂꯒ ꯃꯈꯥ ꯇꯥꯔꯛꯏ, "ꯕ꯭ꯔꯦꯟꯋꯥꯁꯀꯤ ꯀꯦꯁꯁꯦ ꯑꯃꯨꯛ꯫" ꯋꯥꯗꯣ ꯃꯈꯥ ꯇꯥꯕ ꯅꯪꯈꯤꯗ꯭ꯔꯦ꯫ ꯍꯧꯅ ꯄꯣꯛꯈꯥꯏꯔꯛꯈꯤꯕ ꯕꯣꯝꯒꯤ ꯃꯈꯣꯜ ꯑꯃꯅ ꯂꯩꯔꯝꯕ ꯃꯤ ꯄꯨꯝꯅꯃꯛ ꯄꯨꯡꯀꯥꯏ ꯀꯥꯏꯔꯦ꯫ ꯕꯣꯝ ꯃꯆꯦꯠꯅ ꯄꯥꯟꯕꯗꯒꯤ ꯃꯦꯗꯤꯌꯥꯒꯤ ꯃꯤ ꯁꯣꯛꯄ ꯌꯥꯎꯏ꯫ ꯀꯗꯥꯏꯗꯒꯤ ꯀꯝꯗꯧꯅ ꯇꯧꯔꯛꯂꯤꯕ ꯀꯅꯥ ꯑꯃꯠꯇꯅ ꯈꯪꯍꯧꯗꯦ꯫ ꯈꯪꯕ ꯉꯝꯗꯕ ꯊꯧꯗꯣꯛ ꯑꯃꯒꯤ ꯏꯟꯚꯦꯁꯇꯤꯒꯦꯁꯟ ꯂꯥꯛꯂꯤꯕꯅꯤ꯫ ꯑꯗꯨꯒ ꯀ꯭ꯔꯥꯏꯝ ꯁꯤꯟ ꯑꯗꯨꯒꯤ ꯃꯅꯨꯡꯗ ꯍꯦꯟꯅ ꯈꯨꯗꯣꯡꯊꯤꯅꯤꯡꯉꯥꯏ ꯑꯣꯏꯕ ꯊꯧꯗꯣꯛ ꯑꯃꯁꯨ ꯊꯣꯛꯂꯤ꯫ ꯄꯨꯝꯅꯃꯛ ꯒ꯭ꯌꯥꯟ ꯉꯥꯎꯅꯔꯦ꯫ ꯂꯥꯏꯚ ꯇꯦꯂꯤꯀꯥꯁ ꯈꯨꯗꯛꯇ ꯇꯠꯈꯤ꯫ ꯁꯣꯝꯗ INSꯀꯤ ꯄꯥꯎ ꯌꯦꯡꯂꯝꯕ ꯅꯨꯄꯥꯗꯣ ꯂꯥꯏꯚ ꯈꯪꯇꯠ ꯇꯠꯈꯤꯕꯗꯨꯗ ꯃꯃꯤꯠ ꯑꯃꯨꯛꯇꯪ ꯀꯨꯞꯄꯤ꯫ ꯃꯥꯡꯗ ꯂꯩꯔꯤꯕ ꯁ꯭ꯀ꯭ꯔꯤꯟ ꯑꯗꯨꯒꯤ ꯃꯉꯥꯜꯅ ꯂꯩꯔꯤꯕ ꯔꯨꯝ ꯑꯗꯣ ꯃꯉꯥꯜ ꯈꯔ ꯐꯪꯂꯝꯕꯅꯤ꯫ ꯑꯗꯨꯕꯨ ꯇꯠꯈ꯭ꯔꯕꯗ ꯍꯥꯟꯅꯗꯒꯤ ꯈꯪꯃꯝ ꯃꯝꯁꯤꯟꯈ꯭ꯔꯦ꯫ ꯄꯨꯔꯥꯃꯛ ꯃꯝꯕꯗꯤ ꯅꯠꯇꯦ꯫ ꯑꯃꯝꯕ ꯑꯗꯨꯗ ꯅꯍꯥ ꯅꯨꯄꯥ ꯑꯃ ꯆꯪꯂꯛꯄꯒꯤ ꯁꯥꯍꯨꯝ ꯐꯥꯎꯏ꯫ ꯏꯔꯦꯟꯖꯅ ꯐꯝꯂꯝꯕ ꯃꯃꯥꯡꯗ ꯊꯝꯂꯤꯕ ꯇꯨꯄꯤ ꯑꯗꯣ ꯁꯠ ꯎꯞꯁꯤꯜꯂꯤ꯫ ꯁꯥꯍꯨꯝꯗꯨꯞꯇ ꯐꯤꯡꯅ ꯃꯃꯥꯏ ꯑꯗꯨꯅꯤ ꯈꯨꯝꯂꯤꯕ꯫ "ꯀꯅꯥꯅꯣ?" "ꯑꯩꯅꯤ ꯁꯥꯔ꯫" ꯈꯪꯄ꯭ꯔꯦꯛ ꯈꯪꯉꯤ ꯅꯨꯄꯥꯗꯣ ꯈꯣꯟꯖꯦꯜ ꯑꯗꯨꯗ꯫ "ꯀꯔꯤꯒꯤꯅꯣ ꯑꯩꯅ ꯂꯩꯕ ꯑꯃꯝꯕ ꯀꯥ ꯑꯁꯤꯗ ꯇꯨꯃꯤꯟꯅ ꯆꯪꯂꯛꯂꯤꯕꯗꯤ?" "ꯁꯥꯔ, ꯀꯣꯜ ꯑꯔꯨꯕ ꯑꯃ ꯂꯥꯛꯄꯁꯤꯗ ꯍꯥꯊꯨ ꯍꯥꯊꯨ ꯆꯪꯈ꯭ꯔꯦ꯫ ꯑꯩ ꯁꯣꯏꯈ꯭ꯔꯦ꯫" "ꯑꯩꯅ ꯎꯞꯂꯤꯕ ꯃꯥꯏꯈꯨꯝ ꯀꯅꯥ ꯑꯃꯠꯇꯅ ꯈꯪꯕ ꯌꯥꯗꯦ ꯍꯥꯏꯕꯁꯤ ꯅꯪ ꯈꯪꯗꯕ꯭ꯔꯥ? ꯍꯛꯆꯥꯡ ꯑꯃꯈꯛ ꯑꯣꯏꯔꯕꯁꯨ ꯑꯩꯒꯤ ꯃꯥꯏꯊꯣꯡꯗꯤ ꯑꯅꯤꯅꯤ ꯍꯥꯏꯕꯁꯤ ꯑꯩꯒꯤ ꯅꯥꯛꯇ ꯅꯛꯅ ꯂꯩꯕ ꯅꯈꯣꯏꯅꯗꯤ ꯃꯁꯤ ꯈꯪꯅ ꯊꯕꯛ ꯇꯧ꯫" ꯊꯣꯡꯖꯤꯟꯗ ꯂꯦꯞꯂꯤꯕ ꯅꯨꯄꯥꯗꯣ ꯍꯧꯖꯤꯛ ꯐꯥꯎꯕ ꯃꯆꯤ ꯂꯦꯡꯗꯦ, ꯑꯗꯨꯃꯛ ꯂꯦꯞꯂꯤ, ꯄꯥꯎꯈꯨꯝꯁꯨ ꯄꯤꯔꯛꯇꯦ꯫ "ꯅꯪꯅ ꯆꯪꯉꯛꯂꯤꯕꯁꯤ ꯕꯣꯝ ꯕ꯭ꯂꯥꯁ ꯑꯗꯨꯒꯤ ꯅꯠꯇ꯭ꯔꯥ?" "ꯃꯥꯅꯤ ꯁꯥꯔ꯫" "ꯑꯩꯅ ꯌꯥꯝꯅ ꯊꯥꯒꯠꯂꯤ ꯍꯥꯏꯈꯣ꯫ ꯃꯈꯣꯏꯒꯤ ꯑꯦꯀꯥꯎꯟꯠꯁꯤꯡ ꯑꯗꯨ ꯆꯦꯛ ꯇꯧꯖꯧ ꯍꯥꯏꯌꯨ꯫ ꯑꯩꯒꯤ ꯅꯤꯡꯕ ꯊꯨꯡꯍꯟꯕꯒꯤꯗꯃꯛ ꯃꯈꯣꯏꯅ ꯍꯥꯏꯕ ꯁꯦꯟꯐꯝ ꯑꯗꯨꯗꯒꯤ ꯁꯔꯨꯛ ꯑꯃꯃꯝ ꯍꯦꯟꯒꯠꯅ ꯀꯥꯞꯈ꯭ꯔꯕꯅꯤ꯫ ꯕꯣꯝ ꯕ꯭ꯂꯥꯁ ꯑꯗꯨꯒꯤ ꯃꯈꯣꯜꯒ ꯄꯨꯡꯐꯝ ꯃꯥꯟꯅꯅ ꯑꯩꯅ ꯀꯥꯞꯈ꯭ꯔꯕꯅꯤ꯫" ꯋꯥꯗꯨ ꯍꯥꯏꯔꯒ ꯃꯁꯛ ꯎꯕ ꯉꯝꯗꯕ ꯅꯨꯄꯥꯗꯨ ꯇꯨꯃꯤꯟ ꯃꯊꯟꯇ ꯅꯣꯛꯐꯦꯠ ꯇꯧꯈꯤ꯫ ꯃꯨꯁꯨꯛ ꯃꯨꯕ ꯅꯣꯡꯒꯤ ꯃꯄꯩꯅ ꯁꯞꯇ꯭ꯔ ꯑꯃꯒꯨꯝ ꯆꯤꯡ ꯅꯥꯄꯣꯝ ꯑꯗꯨꯒꯤ ꯑꯍꯥꯡꯕ ꯑꯇꯤꯌꯥ ꯑꯗꯣ ꯄꯨꯝꯃꯝ ꯃꯝꯁꯤꯟꯍꯟꯈ꯭ꯔꯦ꯫ ꯅꯨꯡꯁꯤꯠ ꯃꯥꯁꯨ ꯃꯉꯥꯎ ꯊꯤꯅ ꯁꯤꯠꯄꯅꯤ꯫ ꯃꯍꯧꯁꯥꯒꯤ ꯁꯛꯇꯝ ꯑꯗꯨꯁꯨ ꯀꯤꯖꯕꯗꯤ ꯐꯥꯎꯈꯤ꯫ ꯃꯗꯨꯒꯤ ꯃꯊꯛꯇ ꯃꯤꯑꯣꯏꯕꯒꯤ ꯈꯨꯠꯂꯥꯏꯒꯤ ꯂꯥꯟꯅ ꯃꯍꯧꯁꯥꯒꯤ ꯁꯞꯇ꯭ꯔ ꯑꯗꯨꯗꯒꯤ ꯍꯦꯟꯅ ꯅꯤꯜ ꯈꯣꯡꯍꯟꯈꯤꯕꯅꯤ꯫ ꯕꯣꯝ ꯕ꯭ꯂꯥꯁ ꯑꯗꯨꯗ ꯑꯁꯣꯛꯄ ꯃꯌꯥꯝꯒꯤ ꯃꯔꯛꯇ ꯂꯨꯔꯦꯝꯕꯤ ꯑꯃꯗꯤ ꯒ꯭ꯔꯦꯁꯤ ꯌꯥꯎꯔꯤ꯫ ꯃꯀꯣꯛꯇ ꯌꯩꯁꯤꯟꯈꯤꯕꯅ ꯂꯨꯔꯦꯝꯕꯤ ꯈꯔ ꯁꯤꯔꯤꯌꯁ ꯑꯣꯏꯅ ꯍꯥꯊꯨ ꯍꯥꯊꯨ ꯍꯣꯁꯄꯤꯇꯥꯜꯗ ꯄꯨꯈꯠꯈ꯭ꯔꯦ꯫ ꯑꯃꯁꯨ ꯑꯃꯁꯨ ꯃꯔꯥꯡ ꯃꯔꯥꯡ ꯇꯧꯅꯕꯗ ꯃꯐꯝ ꯑꯗꯨꯋꯥꯏꯗ ꯎꯗꯕ ꯃꯤꯗꯤ ꯂꯥꯛꯃꯤꯟꯅꯈꯤ ꯍꯥꯏꯗꯨꯅꯁꯨ ꯅꯤꯡꯁꯤꯡꯅꯔꯨꯗ꯭ꯔꯦ ꯉꯥꯏꯍꯥꯛꯇꯤ꯫ ꯈꯟꯊꯗꯨꯅ ꯍꯟꯗꯨꯅ ꯌꯦꯡꯂꯛꯄꯗꯗꯤ ꯂꯩꯅꯥ ꯎꯗꯦ꯫ ꯉꯁꯥꯏꯗꯒꯤ ꯂꯩꯕ ꯎꯗꯕꯗꯨꯗ ꯀꯦꯃꯦꯔꯥꯃꯦꯟ ꯏꯃꯧꯕꯅ ꯄꯥꯈꯠꯅ ꯍꯥꯏꯔꯛꯏ, "ꯂꯩꯅꯥ, ꯂꯩꯅꯥꯗꯤ?" ꯅꯛꯅ ꯄꯨꯟꯕ ꯃꯃꯥꯟꯅꯕꯤ ꯑꯅꯤꯗꯨꯁꯨ ꯍꯣꯁꯄꯤꯇꯥꯜꯗ ꯄꯨꯈꯠꯈꯤꯕꯅ ꯃꯌꯥꯝꯗꯨ ꯏꯀꯥꯎ ꯀꯥꯎꯊꯣꯛꯅꯔꯨꯔꯦ꯫ ꯂꯩꯅꯥ ꯂꯩꯇꯦ ꯍꯥꯏꯅ ꯀꯣꯏꯊꯤ ꯊꯤꯅꯔꯛꯄꯗꯨꯗ ꯔꯤꯁꯤꯁꯨ ꯀꯗꯣꯝꯗꯒꯤꯅꯣ ꯑꯃꯨꯛꯇ ꯆꯣꯡꯈꯤꯗ꯭ꯔꯤꯕ ꯃꯤꯍꯨꯜ ꯑꯃ ꯈꯪꯆꯣꯡ ꯆꯣꯡꯈꯤꯕꯅꯤ꯫ ꯑꯍꯥꯟꯕꯗꯗꯤ ꯃꯥ ꯃꯁꯥꯗꯣ ꯃꯆꯤ ꯐꯥꯎꯕ ꯂꯦꯡꯗꯦ꯫ ꯑꯗꯨꯕꯨ ꯈꯣꯡꯂꯩ ꯊꯨꯅ ꯔꯤꯁꯤ ꯂꯩꯅꯥꯕꯨ ꯊꯤꯕ ꯍꯧꯔꯛꯏ꯫ ꯃꯝꯁꯤꯜꯂꯛꯂꯕꯅꯤ ꯃꯇꯝꯗꯨꯁꯨ, ꯅꯣꯡꯅꯒ ꯃꯪꯕꯒ꯫ ꯀꯣꯏꯊꯤ ꯊꯤꯕ ꯍꯧꯅꯔꯛꯂꯦ ꯃꯌꯥꯝꯗꯣ ꯃꯐꯝ ꯑꯗꯨꯒꯤ ꯑꯀꯣꯏꯕꯗ ꯆꯥꯏꯊꯣꯛꯅꯗꯨꯅ꯫ ꯔꯤꯁꯤꯁꯨ ꯃꯥꯏꯀꯩ ꯈꯨꯗꯤꯡ ꯆꯦꯟꯗꯨꯅ ꯀꯣꯏꯊꯤ ꯊꯤꯕ ꯍꯧꯔꯛꯏ꯫ ꯐꯅ ꯀꯨꯏꯅ ꯊꯤꯕ ꯌꯥꯕ ꯊꯤꯔꯕꯁꯨ ꯐꯪꯗ꯭ꯔꯦ꯫ ꯃꯝꯂꯤ ꯃꯝꯂꯤ ꯇꯧꯔꯛꯄꯒ ꯅꯣꯡꯗꯨꯁꯨ ꯃꯀꯨꯞ ꯃꯀꯨꯞ ꯇꯥꯕ ꯍꯧꯔꯛꯏ꯫ ꯔꯤꯁꯤ ꯉꯝꯇꯛ ꯇꯧꯕ ꯆꯤꯡꯃꯥꯏ ꯑꯃꯗ ꯃꯈꯣꯡꯅ ꯁꯤꯠ ꯁꯤꯠꯇꯨꯅ ꯀꯨꯝꯊꯔꯛꯏ꯫ ꯎꯃꯪ ꯑꯣꯏꯔꯛꯂꯦ ꯑꯉꯝꯕ ꯑꯗꯣ ꯂꯥꯟꯊꯔꯛꯄꯗꯒꯤꯗꯤ꯫ ꯃꯈꯣꯏꯅ ꯉꯁꯥꯏ ꯂꯩꯔꯝꯕ ꯖꯒꯥ ꯑꯗꯨꯗꯒꯤ ꯀꯨꯝꯊꯔꯛꯂꯦ ꯃꯐꯝꯗꯣ꯫ ꯑꯁꯣꯡꯕ ꯎꯃꯪ ꯑꯗꯨꯗ ꯃꯌꯥꯝꯗꯣ ꯂꯩꯅꯥꯕꯨ ꯀꯧ ꯀꯧꯗꯨꯅ ꯊꯤꯔꯛꯏ꯫ ꯅꯣꯂꯤꯛꯅ ꯇꯥꯁꯤꯜꯂꯛꯄꯒ ꯂꯦꯞꯄ ꯂꯩꯇ ꯆꯦꯟꯗꯨꯅ ꯊꯤꯕꯗ ꯍꯛꯆꯥꯡꯗꯒꯤ ꯊꯣꯔꯛꯄ ꯍꯨꯃꯥꯡ ꯃꯔꯤꯛꯀ ꯄꯨꯟꯁꯤꯟꯕꯗ ꯔꯤꯁꯤꯒꯤ ꯃꯁꯥꯗꯣ ꯄꯨꯡꯆꯣꯠ ꯆꯣꯠꯂꯦ꯫ ꯃꯄꯨ ꯀꯥꯏꯗ ꯍꯥꯜꯂꯛꯄ ꯃꯁꯝꯗꯨꯁꯨ ꯂꯣꯏꯅ ꯍꯨꯛꯊꯔꯛꯂꯦ꯫ ꯑꯇꯦꯟꯕ ꯃꯁꯝꯗꯨꯅ ꯃꯔꯥꯏꯕꯛꯇ ꯇꯥꯁꯤꯜꯂꯛꯂꯦ꯫ ꯁꯣꯔ ꯃꯄꯤ ꯍꯣꯜꯂꯛꯂꯕꯗ ꯃꯇꯝꯗꯨꯗ ꯎꯔꯦ꯫ ꯎ ꯄꯥꯝꯕꯤ ꯑꯃꯒꯤ ꯃꯅꯥꯛꯇ ꯃꯁꯥ ꯇꯥꯁꯤꯜꯂꯒ ꯃꯈꯨꯔꯨ ꯑꯅꯤꯅ ꯉꯥꯛꯇꯨꯅ ꯃꯃꯥꯏ ꯂꯨꯛꯊꯗꯨꯅ ꯐꯝꯂꯤꯕ ꯃꯤꯁꯛꯇꯣ ꯃꯨꯁꯤ ꯃꯨꯁꯤ ꯎꯔꯦ꯫ ꯈꯪꯉꯤ ꯑꯗꯨꯃꯛ ꯂꯩꯅꯥꯅꯤ ꯍꯥꯏꯕ꯫ ꯄꯥꯈꯠꯇꯨꯅ ꯉꯁꯥꯏꯗꯒꯤ ꯁꯣꯔ ꯃꯄꯤ ꯍꯣꯟꯕ ꯃꯈꯩ ꯀꯣꯏꯊꯤ ꯊꯤꯔꯛꯄꯅꯤ꯫ ꯑꯗꯨꯒ ꯍꯧꯖꯤꯛꯇ ꯐꯪꯂꯕ ꯃꯇꯝꯁꯤꯗ ꯈꯪꯁꯥꯎ ꯁꯥꯎꯒꯠꯇꯨꯅ ꯔꯤꯁꯤ ꯂꯩꯅꯥꯒꯤ ꯃꯅꯥꯛꯇ ꯁꯥꯍꯨꯝ ꯆꯥꯎꯅ ꯆꯪꯁꯤꯜꯂꯒ ꯇꯥꯁꯤꯟꯗꯨꯅ ꯐꯝꯂꯤꯕꯤ ꯅꯨꯄꯤ ꯑꯗꯨꯒꯤ ꯄꯥꯝꯕꯣꯝꯗꯣ ꯈꯨꯠꯆꯥꯎ ꯑꯗꯨꯅ ꯈꯨꯠꯄꯝ ꯆꯦꯠꯅ ꯄꯥꯏꯁꯤꯟꯗꯨꯅ ꯈꯪꯆꯤꯡ ꯆꯤꯡꯈꯠꯂꯤ꯫ ꯃꯄꯤ ꯁꯤꯟꯊꯈꯤꯕꯒꯤ ꯃꯃꯤ ꯇꯥꯕ ꯃꯥꯏꯊꯣꯡ, ꯏꯉꯥꯡ ꯉꯥꯡꯁꯤꯜꯂꯕ ꯃꯤꯠ ꯑꯅꯤꯗꯨꯅ ꯂꯩꯅꯥ ꯔꯤꯁꯤꯗ ꯃꯨꯟꯅ ꯌꯦꯡꯂꯛꯏ꯫ ꯃꯨꯛꯏ ꯀꯟꯅ ꯄꯥꯏꯁꯤꯟꯈꯤꯕꯅ ꯃꯄꯥꯝꯕꯣꯝꯗꯁꯨ ꯆꯩꯅꯥ ꯐꯥꯎꯔꯤ ꯅꯨꯄꯤꯗꯣ꯫ ꯔꯤꯁꯤ ꯁꯥꯎꯗꯨꯅ ꯀꯟꯅ ꯂꯥꯎꯏ, "ꯅꯪ ꯅꯪ ꯁꯤꯗ ꯀꯩꯗꯧꯔꯤꯅꯣ, ꯍꯥ?" ꯈꯣꯟꯖꯦꯜꯗꯨꯅ ꯀꯟꯅ ꯈꯪꯂꯥꯎ ꯂꯥꯎꯔꯛꯄꯗ ꯂꯩꯅꯥ ꯃꯀꯣꯛꯇꯨ ꯐꯠ ꯍꯥꯏꯒꯠꯇꯨꯅ ꯌꯦꯡꯂꯛꯏ꯫ ꯃꯃꯤꯠ ꯏꯉꯥꯡ ꯉꯥꯡꯂꯦ꯫ ꯃꯥꯏꯊꯣꯡꯗꯨꯁꯨ ꯏꯃꯛ ꯃꯛꯁꯤꯜꯂꯤ꯫ ꯋꯥ ꯉꯥꯡꯒꯦ ꯍꯥꯏꯅ ꯃꯌꯥ ꯀꯥꯊꯣꯛꯂꯨꯏ, ꯑꯗꯨꯕꯨ ꯉꯝꯗꯦ꯫ ꯔꯤꯁꯤ ꯑꯃꯨꯛꯁꯨ ꯃꯌꯥ ꯆꯤꯛꯇꯨꯅ ꯆꯩꯔꯛꯏ꯫ "ꯑꯃꯝꯕ ꯎꯃꯪꯁꯤꯗ ꯑꯁꯨꯛ ꯂꯥꯞꯅ ꯅꯪ ꯅꯊꯟꯗ ꯀꯣꯏꯆꯠ ꯆꯠꯂꯤꯁꯦ ꯁꯤꯖꯔꯒꯦ ꯍꯥꯏꯔꯣ? ꯑꯉꯥꯎꯕ ꯃꯤꯔꯣ ꯅꯪ? ꯑꯁꯣꯛ ꯑꯄꯟ ꯃꯌꯥꯝꯗꯨꯒꯤꯗꯃꯛ ꯀꯣꯏꯆꯦꯟ ꯆꯦꯜꯂꯒ ꯍꯣꯠꯅꯔꯤꯉꯩꯁꯤꯗ ꯅꯪꯅ ꯑꯃꯨꯛꯀ ꯍꯦꯟꯅ ꯃꯌꯥꯝꯁꯦ ꯋꯥꯍꯜꯂꯤꯁꯦ ꯀꯩꯒꯤꯅꯣ? ꯑꯁꯨꯛ ꯂꯥꯞꯅ ꯂꯩꯔꯝꯃꯤꯁꯦ ꯅꯪ ꯃꯐꯝꯁꯤꯗ ꯀꯩ ꯑꯔꯣꯟꯕ ꯇꯧꯒꯦ ꯍꯥꯏꯅ ꯆꯠꯂꯤꯅꯣ? ꯁ꯭ꯄꯥꯏꯔꯣ ꯅꯪ? ꯕꯣꯝ ꯕ꯭ꯂꯥꯁꯁꯤꯒ ꯅꯪꯒ ꯀꯔꯤ ꯃꯔꯤ ꯂꯩꯅꯒꯦ? ꯅꯠꯇ꯭ꯔꯒꯅ ꯅꯪꯅ ꯁꯤꯟꯕ ꯄ꯭ꯂꯥꯟꯂꯣ?" ꯂꯩꯅꯥ ꯃꯄꯤ ꯏꯔꯥ ꯆꯦꯜꯂꯦ ꯔꯤꯁꯤꯒꯤ ꯑꯀꯟꯕ ꯋꯥꯍꯩꯗꯨꯗ꯫ ꯃꯤꯠꯂꯨ ꯑꯅꯤꯗ ꯆꯦꯜꯂꯝꯕ ꯄꯤꯔꯥꯡꯗꯨꯁꯨ ꯈꯪꯆꯦꯟ ꯆꯦꯟꯊꯔꯛꯏ꯫ ꯍꯥꯏꯔꯛꯏ ꯇꯞꯅ, ꯃꯄꯨꯛꯅꯤꯡꯁꯨ ꯅꯨꯡꯁꯤꯔꯛꯂꯦ ꯑꯗꯨ ꯀꯟꯅ ꯆꯩꯕꯤꯕ ꯑꯗꯨꯗ꯫ "ꯑꯩ ꯀꯣꯏꯆꯠ ꯆꯠꯄ ꯅꯠꯇꯦ꯫" "ꯑꯗꯨꯗꯤ ꯀꯩ? ꯅꯪꯅ ꯃꯐꯝꯁꯤꯗ ꯂꯩꯔꯝꯃꯤꯁꯦ ꯁꯥꯟꯅꯔꯤꯕꯅꯤ ꯍꯥꯏꯗꯣꯔꯤꯕ꯭ꯔꯣ? ꯃꯌꯥꯝꯁꯤꯅ ꯅꯪ ꯊꯤꯅꯔꯛꯏꯁꯦ ꯀꯌꯥꯝ ꯀꯨꯏꯔꯦ? ꯅꯪ ꯈꯪꯕ꯭ꯔꯥ ꯍꯥ? ꯍꯧꯖꯤꯛ ꯃꯇꯝꯁꯤ ꯀꯗꯥꯏ ꯌꯧꯔꯦ ꯍꯥꯏꯕꯁꯤꯁꯨ ꯅꯪ ꯈꯪꯗꯕ꯭ꯔꯣ?" ꯄꯤꯛꯂꯤꯉꯩ ꯋꯥꯈꯜ ꯅꯧꯔꯤꯉꯩ ꯃꯇꯝ ꯑꯗꯨꯗ ꯑꯀꯤꯕ ꯊꯧꯗꯣꯛ ꯂꯩꯈꯤꯕ ꯑꯗꯨꯅ ꯉꯁꯤ ꯐꯥꯎꯕ ꯇ꯭ꯔꯣꯃꯥ ꯑꯃ ꯑꯣꯏꯍꯧꯔꯤ ꯍꯥꯏꯕꯁꯤꯗꯤ ꯔꯤꯁꯤꯅ ꯈꯪꯈꯤꯗ꯭ꯔꯦ꯫ ꯕꯣꯝꯒꯤ ꯑꯍꯧꯕ ꯃꯈꯣꯜ ꯑꯗꯨꯅ ꯂꯩꯅꯥ ꯄꯤꯛꯂꯤꯉꯩꯒꯤ ꯊꯧꯗꯣꯛ ꯑꯗꯣ ꯅꯤꯡꯁꯤꯡꯍꯜꯂꯛꯇꯨꯅ ꯃꯥꯏꯀꯩ ꯆꯂꯥꯏ ꯈꯪꯗꯅ ꯂꯥꯛꯈꯤꯕꯅꯤ꯫ ꯃꯥ ꯃꯁꯥ ꯐꯥꯎ ꯒ꯭ꯌꯥꯟ ꯇꯥꯅ ꯂꯥꯛꯈꯤꯕꯁꯨ ꯅꯠꯇꯦ꯫ ꯈꯪꯍꯧꯗꯅ ꯄꯣꯛꯈꯥꯏꯔꯛꯈꯤꯕ ꯕꯣꯝ ꯑꯗꯨꯒꯤ ꯃꯆꯦꯠꯅꯁꯨ ꯄꯥꯟꯈꯤꯕꯅꯤ ꯃꯈꯧꯔꯤ ꯑꯣꯏꯔꯞꯅ꯫ ꯒ꯭ꯌꯥꯟ ꯃꯥꯡꯈꯤꯕꯅ ꯂꯩꯅꯥꯅ ꯃꯁꯥꯗꯨꯁꯨ ꯈꯪꯗꯦ ꯀꯔꯝꯅ ꯎꯃꯪ ꯑꯗꯨꯗ ꯂꯩꯔꯝꯂꯤꯕ ꯍꯥꯏꯕꯗꯣ꯫ ꯑꯗꯨꯕꯨ ꯃꯥ ꯋꯥ ꯃꯆꯦꯠ ꯑꯃꯐꯥꯎ ꯉꯥꯡꯂꯛꯈꯤꯗ꯭ꯔꯦ꯫ ꯃꯥꯒꯤ ꯊꯃꯣꯏꯗ ꯑꯃꯗꯤ ꯍꯥꯏꯗꯣꯛꯇꯅ ꯐꯨꯝꯖꯤꯟꯗꯨꯅ ꯂꯩꯈꯤꯕ ꯑꯀꯤꯕ ꯊꯧꯗꯣꯛ ꯑꯗꯨꯅ ꯄꯤꯔꯤꯕ ꯆꯩꯅꯥ ꯑꯗꯨꯗꯤ ꯈꯪꯕꯤꯗꯅ ꯊꯧꯁꯥꯗꯕ ꯑꯉꯥꯎꯕ ꯃꯤ ꯑꯃꯒꯨꯝ ꯇꯊꯤ ꯇꯊꯤ ꯆꯩꯕꯤꯔꯛꯂꯤꯕ ꯔꯤꯁꯤꯒꯤ ꯑꯋꯥꯡꯕ ꯈꯣꯟ ꯑꯗꯨꯕꯨꯗꯤ ꯂꯩꯅꯥ ꯑꯁꯨꯛꯀꯤ ꯃꯇꯤꯛ ꯋꯥꯔꯧꯈ꯭ꯔꯦ꯫ ꯃꯤꯀꯨꯞ ꯑꯗꯨꯗꯁꯨ ꯆꯞ ꯃꯥꯟꯅꯩ, ꯂꯩꯅꯥ ꯃꯥꯒꯤ ꯃꯅꯨꯡꯗ ꯐꯥꯎꯔꯤꯕ ꯏꯍꯨꯜ ꯃꯌꯥꯝꯗꯣ ꯑꯃ ꯐꯥꯎꯕ ꯐꯨꯗꯣꯛꯇꯨꯅ ꯐꯣꯡꯗꯣꯛꯅꯕ ꯍꯣꯠꯅꯗꯦ꯫ ꯃꯔꯥꯜ ꯂꯩꯔꯕꯤ ꯑꯃꯒꯨꯝ ꯇꯨꯃꯤꯟꯅ ꯂꯩꯔꯤꯕ ꯑꯁꯤꯅꯤ꯫ ꯄꯨꯝꯅꯃꯛ ꯐꯥꯖꯤꯟ ꯄꯨꯟꯁꯤꯜꯂꯒ ꯍꯥꯏꯔꯛꯏ, "ꯁꯥꯔ, ꯑꯩ ꯁꯣꯏꯈ꯭ꯔꯦ, ꯆꯠꯂꯁꯤ꯫" ꯋꯥꯍꯩꯗꯨꯅ ꯍꯦꯟꯅ ꯔꯤꯁꯤꯗꯗꯤ ꯑꯁꯥꯎꯕ ꯑꯣꯏꯍꯜꯂꯤ꯫ ꯄꯤꯁꯨꯝ ꯑꯅꯤ ꯁꯨꯛꯄ ꯍꯦꯟꯖꯤꯜꯂꯤ꯫ ꯌꯦꯡꯂꯝꯕ ꯃꯤꯠꯌꯦꯡ ꯍꯥꯟꯅꯗꯒꯤ ꯍꯦꯟꯅ ꯈꯥꯅ ꯌꯦꯡꯂꯤ ꯂꯩꯅꯥꯗ꯫ ꯑꯅꯤꯗꯨꯒꯤ ꯃꯔꯛꯇ ꯗꯅꯤꯌꯦꯜ ꯆꯪꯁꯤꯜꯂꯛꯂꯒ ꯂꯩꯅꯥꯒꯤ ꯃꯁꯥ ꯌꯦꯡꯉꯤ꯫ ꯁꯦꯠꯂꯤꯕ ꯃꯐꯤꯗꯣ ꯂꯩꯈꯣꯝ ꯏꯇꯩ ꯇꯩꯔꯤꯕꯗꯣ ꯐꯠ ꯐꯠ ꯀꯟꯊꯣꯛꯄꯤꯔꯛꯏ꯫ "ꯂꯩꯅꯥ, ꯁꯣꯛꯄ꯭ꯔꯥ? ꯀꯩ ꯀꯩ ꯇꯧꯒꯦ ꯅꯁꯥꯗꯣ? ꯀꯩꯁꯨ ꯇꯧꯗꯦꯀꯣ?" ꯇꯧꯗꯦ ꯍꯥꯏꯕꯒꯨꯝ ꯅꯨꯄꯤꯗꯣ ꯃꯀꯣꯛ ꯍꯥꯏꯔꯛꯏ꯫ "ꯆꯠꯁꯤ ꯂꯥꯛꯑꯣ꯫ ꯁꯥꯔ, ꯆꯠꯅꯕ ꯇꯧꯔꯁꯤ, ꯄꯨꯡꯁꯦ ꯑꯥ ꯌꯧꯈ꯭ꯔꯦ꯫" ꯋꯥꯍꯩꯗꯣ ꯍꯥꯏꯔꯝꯂꯒ ꯗꯅꯤꯌꯦꯜ ꯂꯩꯅꯥꯕꯨ ꯄꯨꯗꯨꯅ ꯆꯠꯈ꯭ꯔꯦ꯫ ꯊꯤꯕ ꯂꯥꯛꯃꯤꯟꯅꯕ ꯃꯈꯣꯏ ꯈꯔꯁꯨ ꯇꯨꯡ ꯏꯟꯗꯨꯅ ꯆꯠꯅꯕ ꯍꯧꯈ꯭ꯔꯦ꯫ ꯔꯤꯁꯤꯁꯨ ꯁꯥꯎꯅꯤꯡꯗꯨꯅ ꯐꯨꯟꯒꯠꯂꯝꯕ ꯁꯣꯔ ꯑꯃꯨꯛꯇꯪ ꯍꯣꯟꯗꯣꯛꯏ, ꯃꯃꯤꯠ ꯎꯏꯁꯤꯟꯗꯨꯅ꯫ ꯑꯗꯨꯒ ꯃꯃꯥꯏ ꯂꯩꯗꯨꯅ ꯆꯠꯀꯦ ꯇꯧꯕꯒ ꯂꯩꯅꯥꯅ ꯇꯣꯡꯂꯛꯄ ꯁꯨꯁꯇꯣ ꯎ ꯃꯈꯣꯡꯗꯨꯗ ꯇꯥꯗꯨꯅ ꯂꯩꯔꯤꯕꯗꯣ ꯎꯔꯦ꯫ ꯆꯪꯁꯤꯟꯗꯨꯅ ꯂꯩꯅꯥꯒꯤ ꯈꯣꯡꯎꯞꯇꯣ ꯄꯥꯏꯈꯠꯇꯨꯅ ꯄꯨꯔꯒ ꯔꯤꯁꯤ ꯇꯨꯡ ꯏꯜꯂꯛꯏ ꯃꯌꯥꯝꯗꯨꯒꯤ꯫ ꯑꯦꯛꯁꯄ꯭ꯂꯣꯖꯟ ꯇꯧꯈꯤꯕꯗꯨꯗ ꯃꯔꯝ ꯑꯣꯏꯔꯒ ꯑꯃꯗꯤ ꯊꯦꯡꯖꯤꯜꯂꯛꯄꯒ ꯁ꯭ꯇꯥꯐ ꯃꯦꯝꯕꯔꯁ ꯂꯩꯍꯧꯔꯤꯕ ꯃꯌꯥꯝꯗꯣ ꯍꯟꯕꯗ ꯈꯨꯗꯣꯡ ꯊꯤꯅꯤꯡꯉꯥꯏ ꯑꯣꯏꯒꯗ꯭ꯔꯥ ꯈꯟꯅ, ꯂꯝꯗꯨꯅꯒ ꯂꯥꯞꯄꯒ ꯍꯟꯕꯗ ꯈꯤꯇꯪ ꯐꯔꯛ ꯇꯥꯈꯤꯗꯨꯅ ꯑꯍꯤꯡꯗꯨꯃꯗꯤ ꯈꯨꯟ ꯑꯗꯨꯒꯤ ꯌꯨꯝ ꯑꯃꯗ ꯂꯩꯐꯝ ꯆꯥꯐꯝ ꯄꯤꯕꯤꯕꯗꯒꯤ ꯃꯌꯥꯝꯗꯨ ꯂꯩꯔꯁꯤ ꯍꯥꯏꯅ ꯌꯥꯅꯔꯦ꯫ ꯏꯪꯊꯈ꯭ꯔꯦ ꯃꯇꯝꯗꯨꯗꯗꯤ ꯄꯨꯝꯅꯃꯛ, ꯉꯁꯥꯏꯈꯩ ꯂꯥꯡꯂꯝꯕ ꯃꯌꯥꯝꯗꯣ꯫ ꯋꯥꯅꯕꯒ ꯄꯣꯊꯥꯅꯕꯁꯨ ꯌꯥꯎꯈ꯭ꯔꯦ꯫ ꯇꯨꯝꯊꯕ ꯌꯥꯗ꯭ꯔꯕ ꯈꯔ ꯑꯃꯗꯤ ꯃꯄꯥꯟꯗ ꯃꯩ ꯍꯧꯗꯨꯅ ꯏꯀꯣꯏ ꯀꯣꯏꯅ ꯐꯝꯗꯨꯅ ꯋꯥꯔꯤ ꯇꯧꯕꯁꯨ ꯌꯥꯎꯔꯤ꯫ ꯑꯗꯨꯕꯨ ꯂꯩꯅꯥꯗꯤ ꯃꯊꯟꯇ ꯃꯌꯥꯝꯗꯨꯗꯒꯤ ꯈꯔ ꯂꯥꯞꯊꯣꯛꯇꯨꯅ ꯇꯨꯃꯤꯟ ꯐꯝꯂꯤ꯫ ꯑꯍꯥꯡꯕ ꯑꯇꯤꯌꯥ ꯑꯗꯨꯗꯕꯨ ꯌꯦꯡꯂꯤꯕ꯭ꯔꯥ, ꯀꯔꯤꯕꯨ ꯈꯜꯂꯤꯕꯅꯣ ꯈꯪꯗꯦ, ꯇꯨꯃꯤꯟꯅ ꯑꯗꯨꯃꯛ ꯂꯩꯔꯤ꯫ ꯑꯗꯨꯒ ꯌꯨꯝ ꯃꯅꯨꯡ ꯑꯗꯨꯗꯅ ꯔꯤꯁꯤꯁꯨ ꯍꯤꯞꯂꯤ ꯇꯨꯃꯤꯟ꯫ ꯅꯤꯡꯁꯤꯡꯂꯛꯏ ꯃꯤꯀꯨꯞ ꯈꯔꯒꯤ ꯃꯃꯥꯡꯗ ꯎꯈꯤꯕ ꯂꯩꯅꯥꯒꯤ ꯏꯉꯥꯡ ꯉꯥꯡꯂꯕ ꯃꯤꯠ ꯑꯅꯤꯗꯨꯅ ꯃꯉꯣꯟꯗ ꯌꯦꯡꯂꯛꯈꯤꯕ ꯃꯤꯠꯌꯦꯡꯗꯣ꯫ ꯁꯥꯎꯅꯤꯡꯂꯤꯉꯩ ꯃꯅꯨꯡꯗꯨꯗꯗꯤ ꯃꯤꯠ ꯑꯅꯤꯗꯨꯗ ꯇꯥꯔꯤꯕ ꯑꯋꯥꯕꯒꯤ, ꯑꯀꯤꯕꯒꯤ ꯃꯃꯤ ꯑꯗꯣ ꯎꯅ ꯎꯅ ꯃꯁꯛ ꯈꯪꯕꯤꯈꯤꯗꯕꯅꯤ꯫ ꯍꯧꯖꯤꯛꯇ ꯃꯊꯟꯗ ꯇꯨꯃꯤꯟ ꯐꯝꯂꯝꯕ ꯃꯇꯝꯁꯤꯗ ꯃꯤꯠ ꯑꯅꯤꯗ ꯇꯥꯈ꯭ꯔꯤꯕ ꯃꯃꯤ ꯑꯗꯨꯒꯤ ꯆꯩꯅꯥꯈꯣꯜꯗꯣ ꯐꯥꯎꯏ ꯔꯤꯁꯤꯒꯤ ꯊꯃꯣꯏꯗ꯫ ꯃꯐꯤ ꯃꯔꯣꯜ ꯂꯩꯈꯣꯝ ꯏꯇꯩ ꯇꯩꯈꯤꯕ, ꯃꯈꯣꯡꯗ ꯀꯔꯤ ꯑꯃꯠꯇ ꯇꯣꯡꯗꯅ ꯂꯩꯔꯝꯕ ꯐꯤꯕꯝ ꯃꯊꯪ ꯃꯊꯪ ꯃꯤꯠꯃꯥꯡꯗ ꯎꯔꯛꯏ꯫ ꯍꯤꯞꯊꯔꯒꯦ, ꯄꯣꯊꯥꯔꯒꯦ ꯍꯥꯏꯅ ꯃꯃꯤꯠ ꯎꯏꯁꯤꯜꯂꯨꯔꯕ ꯅꯨꯄꯥꯗꯣ ꯌꯥꯗ꯭ꯔꯗꯨꯅ ꯐꯨꯛ ꯍꯧꯒꯠꯂꯒ ꯃꯄꯥꯟꯗ ꯊꯣꯔꯛꯏ꯫ ꯊꯣꯡꯖꯤꯜ ꯑꯗꯨꯗ ꯂꯦꯞꯇꯨꯅ ꯃꯌꯥꯝ ꯃꯔꯛꯇꯨꯗ ꯍꯥꯟꯅ ꯌꯦꯡꯉꯤ꯫ ꯂꯩꯅꯥ ꯌꯥꯎꯕ ꯎꯗꯦ, ꯇꯨꯝꯈ꯭ꯔꯕ꯭ꯔꯥ ꯈꯜꯂꯤ꯫ ꯈꯖꯤꯛ ꯑꯃꯨꯛ ꯂꯩꯊꯣꯛꯂꯛꯂꯒ ꯌꯦꯡꯂꯨꯕꯗꯗꯤ ꯎꯔꯦ, ꯃꯊꯟꯇ ꯇꯨꯃꯤꯟ ꯐꯝꯂꯤꯕꯗꯣ ꯉꯁꯥꯏ ꯃꯥꯅ ꯆꯩꯔꯨꯕꯗꯨꯗꯒꯤ ꯑꯗꯨꯃꯛ ꯇꯨꯃꯤꯟ ꯂꯩꯈ꯭ꯔꯕꯗꯨꯗ ꯅꯨꯡꯉꯥꯏꯇꯕꯕꯨ ꯄꯣꯛꯂꯤꯕ꯭ꯔꯥ? ꯁꯨꯝ ꯂꯦꯞꯇꯨꯅ ꯂꯩꯅꯥꯗ ꯌꯦꯡꯂꯤꯉꯩ ꯗꯦꯅꯤꯌꯦꯜꯗꯨ ꯃꯩ ꯇꯤꯛꯐꯝꯗ ꯃꯈꯣꯏ ꯃꯁꯦꯟ ꯊꯧꯗꯣꯛꯇꯨꯒꯤ ꯃꯔꯝꯗ ꯋꯥꯔꯤ ꯇꯧꯅꯔꯝꯕꯗꯒꯤ ꯍꯧꯒꯠꯂꯒ ꯂꯩꯅꯥꯒꯤ ꯃꯅꯥꯛ ꯆꯪꯁꯤꯟꯗꯨꯅ ꯅꯥꯀꯟꯗꯨꯗ ꯍꯦꯛ ꯐꯝꯊꯩ꯫ ꯃꯗꯨ ꯍꯦꯛ ꯎꯔꯨꯕꯗꯒꯤꯗꯤ ꯔꯤꯁꯤ ꯃꯄꯥꯟꯗ ꯊꯣꯔꯛꯂꯒ ꯃꯌꯥꯝ ꯃꯩ ꯇꯤꯛꯂꯤꯕꯗꯨꯒꯤ ꯃꯔꯛꯇ ꯆꯪꯁꯤꯜꯂꯛꯏ꯫ "ꯁꯥꯔ, ꯇꯨꯝꯊꯕ ꯌꯥꯗ꯭ꯔꯕ꯭ꯔꯥ?" ꯃꯤꯠ ꯑꯅꯤꯗꯨꯗꯤ ꯅꯛꯂꯞ ꯇꯣꯉꯥꯟꯅ ꯐꯝꯂꯤꯕ ꯑꯅꯤꯗꯨꯗ ꯊꯝꯂꯒ ꯈꯨꯝꯂꯛꯏ꯫ "ꯑꯇꯩꯗꯤ ꯄꯣꯊꯥꯅꯈ꯭ꯔꯕ꯭ꯔꯥ, ꯏꯃꯣꯕ?" "ꯍꯣꯏ ꯁꯥꯔ, ꯈ꯭ꯔꯤꯁꯇꯤꯅꯥ ꯍꯣꯏꯗꯤ ꯄꯣꯊꯥꯅꯈ꯭ꯔꯦ꯫ ꯀꯨꯏꯔꯦ ꯃꯣꯏꯗꯤ ꯆꯪꯈꯤꯕ꯫ ꯑꯩꯈꯣꯏꯗꯤ ꯇꯨꯝꯕꯒ ꯌꯥꯗ꯭ꯔꯦꯗ ꯁꯥꯔ꯫ ꯅꯨꯄꯤꯃꯆꯥꯁꯤꯡꯁꯤ ꯑꯣꯏꯅ ꯁꯪꯂꯒꯦꯅ ꯂꯩꯔꯦ꯫" ꯍꯟꯗꯛꯇꯤ ꯔꯤꯁꯤ ꯏꯃꯧꯕꯗ ꯌꯦꯡꯂꯛꯏ꯫ ꯃꯤꯠꯌꯦꯡꯗꯨꯗ ꯏꯃꯧꯕ ꯅꯣꯛꯁꯤꯜꯂꯒ ꯁꯦꯝꯗꯣꯔꯛꯏ ꯋꯥꯗꯣ꯫ "ꯍꯥꯏꯕꯗꯤ ꯁꯥꯔ, ꯏꯆꯝ ꯆꯝꯅ ꯅꯨꯄꯤ ꯍꯥꯏꯁꯤꯃꯛꯇꯕꯨ ꯈꯔꯗꯤ ꯀꯤꯒꯟ ꯈꯪꯒꯜꯂꯤ꯫ ꯃꯁꯤ ꯅꯨꯄꯤꯒꯤ ꯂꯝꯆꯠꯅꯤ꯫ ꯃꯄꯥꯜ ꯇꯥꯡꯖꯕꯅꯤ ꯃꯈꯣꯏꯗꯤ꯫ ꯑꯗꯨꯅ ꯁꯨꯝ ꯍꯥꯏꯖꯕꯅꯤꯗ꯫" ꯈꯨꯝꯂꯛꯇꯦ ꯔꯤꯁꯤ, ꯑꯅꯤꯗꯨꯗ ꯑꯗꯨꯃꯛ ꯌꯦꯡꯈ꯭ꯔꯦ꯫ ꯁꯥꯟꯅꯔꯤꯕ ꯋꯥꯔꯤꯗꯨꯁꯨ ꯇꯥꯏ꯫ ꯇꯥꯔꯕ ꯑꯗꯨꯗ ꯑꯃꯨꯛꯁꯨ ꯃꯨꯟꯅ ꯇꯥꯁꯤꯟꯅꯕ ꯍꯣꯠꯅꯩ ꯔꯤꯁꯤ ꯄꯨꯛꯅꯤꯡ ꯆꯪꯅ꯫ ꯗꯅꯤꯌꯦꯜꯅ, "ꯅꯁꯥ ꯀꯩꯁꯨ ꯇꯧꯗ꯭ꯔꯕꯣ ꯅꯪꯕꯣ?" "ꯇꯧꯗ꯭ꯔꯦꯗ꯫ ꯉꯁꯥꯏꯗꯒꯤ ꯃꯌꯥꯝ ꯃꯔꯛꯇꯁꯨ ꯂꯩꯇꯦ꯫ ꯋꯥꯔꯒꯅ ꯈ꯭ꯔꯤꯁꯇꯤꯅꯥ ꯍꯣꯏꯁꯨ ꯇꯨꯝꯕ ꯆꯪꯈ꯭ꯔꯕꯅꯤ꯫ ꯇꯨꯝꯂꯨꯔꯣꯗꯅ꯫" "ꯇꯨꯝꯅꯤꯡꯗ꯭ꯔꯤꯗ꯫ ꯑꯗꯨ ꯗꯅꯤꯌꯦꯜ, ꯑꯁꯣꯛꯄꯁꯤꯡꯗꯨꯗꯤ ꯀꯩꯁꯨ ꯊꯣꯏꯗꯣꯛꯄ ꯇꯧꯗ꯭ꯔꯦ ꯍꯥꯏꯕ꯭ꯔꯣ? ꯒ꯭ꯔꯦꯁꯤꯒ ꯂꯨꯔꯦꯝꯕꯤꯒꯗꯣ ꯀꯌꯥꯝ ꯁꯣꯛꯈꯤ? ꯃꯈꯣꯏ ꯒ꯭ꯌꯥꯟ ꯇꯥꯗꯅ ꯆꯠꯈ꯭ꯔꯤꯕ꯭ꯔꯥ ꯍꯣꯁꯄꯤꯇꯥꯜꯗꯣ?" "ꯀꯩꯁꯨ ꯇꯧꯗ꯭ꯔꯦ꯫ ꯂꯣꯏꯅ ꯅꯣꯔꯃꯦꯜ ꯑꯣꯏꯔꯦ꯫ ꯁꯤꯔꯤꯌꯁ ꯑꯣꯏꯕ ꯌꯥꯎꯍꯧꯗ꯭ꯔꯤꯁꯦ ꯂꯥꯏꯕꯛ ꯐꯕꯅꯤ꯫ ꯁꯥꯔ ꯔꯤꯁꯤꯅ ꯄꯥꯎ ꯂꯣꯏꯅ ꯂꯧꯈ꯭ꯔꯕꯅꯤ꯫ ꯀꯩꯁꯨ ꯇꯧꯗ꯭ꯔꯦ꯫ ꯄꯥꯈꯠꯀꯅꯣ꯫ ꯒ꯭ꯔꯦꯁꯤ, ꯂꯨꯔꯦꯝꯕꯤ ꯂꯣꯏ ꯒ꯭ꯌꯥꯟ ꯇꯥꯔꯦ꯫" ꯂꯩꯅꯥ ꯃꯀꯣꯛꯇꯨ ꯇꯞꯅ ꯅꯣꯝꯂꯒ ꯑꯃꯝꯕ ꯃꯔꯛꯇꯨꯗ ꯃꯤꯠꯌꯦꯡ ꯊꯝꯗꯨꯅ ꯍꯥꯏꯔꯛꯏ, "ꯆꯤꯡꯌꯥꯗ ꯄꯥꯏꯔꯤꯕ ꯇꯟꯗꯟ ꯃꯌꯥꯝꯁꯦ ꯌꯦꯡꯕ ꯅꯨꯡꯉꯥꯏꯇ꯭ꯔꯥ ꯗꯅꯤꯌꯦꯜ? ꯀꯐꯦꯠ ꯀꯥꯐꯦꯠ ꯉꯥꯜꯂꯤꯁꯦ꯫ ꯃꯍꯧꯁꯥꯒꯤ ꯅꯤꯡꯊꯤꯕꯅ ꯊꯜꯂꯕ ꯃꯐꯝꯁꯤꯗ ꯑꯩꯈꯣꯏꯅ ꯂꯥꯛꯂꯤꯕꯁꯦ ꯅꯨꯡꯉꯥꯏꯕꯒꯤ ꯅꯠꯇꯦ꯫ ꯏꯁꯥꯁꯦ ꯏꯐꯛ ꯐꯛꯆꯤꯜꯂꯤ꯫ ꯇꯨꯝꯊꯕ ꯌꯥꯒꯗꯕ ꯃꯥꯟꯗ꯭ꯔꯦ꯫" ꯗꯅꯤꯌꯦꯜꯁꯨ ꯍꯥꯏꯊꯈ꯭ꯔꯤꯕ ꯆꯤꯡ ꯅꯥꯄꯣꯝ ꯑꯗꯨꯗ ꯌꯦꯡꯉꯤ꯫ ꯆꯞ ꯃꯥꯟꯅꯩ, ꯔꯤꯁꯤꯁꯨ ꯇꯞꯅ ꯅꯥꯁꯣꯟ ꯄꯤꯛꯅ ꯍꯥꯏꯈ꯭ꯔꯤꯕ ꯇꯟꯗꯟ ꯍꯥꯏꯕ ꯋꯥꯍꯩꯗꯨ ꯇꯥꯕꯒ ꯀꯨꯐꯦꯠ ꯀꯥꯐꯦꯠ ꯑꯃꯝꯕ ꯃꯔꯛꯇꯨꯗ ꯄꯥꯏꯔꯤꯕ ꯇꯟꯗꯟꯁꯤꯡ ꯑꯗꯨꯗ ꯌꯦꯡꯂꯨꯏ꯫ ꯁꯨꯛꯂꯞ ꯂꯦꯡꯂꯝꯂꯒ ꯍꯧꯒꯠꯇꯨꯅ ꯑꯅꯤꯗꯨꯒꯤ ꯃꯅꯥꯛ ꯆꯪꯁꯤꯜꯂꯛꯏ꯫ "ꯃꯇꯝꯁꯦ ꯊꯦꯡꯉꯦ, ꯄꯣꯊꯥꯅꯕ ꯇꯧꯅꯔꯣ꯫ ꯍꯌꯦꯡ ꯑꯉꯟꯕ ꯑꯌꯨꯛꯇꯅꯦ ꯑꯩꯈꯣꯏꯅ ꯆꯠꯇꯣꯏꯁꯤ꯫" ꯃꯤꯍꯨꯟ ꯍꯦꯛ ꯀꯥꯡꯍꯜꯂꯤ, ꯉꯥꯡꯊꯣꯔꯛꯄ ꯈꯨꯗꯤꯡ ꯈꯨꯝꯃꯛꯏ ꯂꯩꯅꯥꯗꯣ꯫ "ꯈꯪꯉꯦ, ꯑꯩꯈꯣꯏꯁꯨ ꯑꯉꯥꯡ ꯃꯆꯥ ꯅꯠꯇꯦ꯫" "ꯈꯪꯉꯗꯤ ꯇꯨꯝꯃꯨꯔꯣ꯫ ꯑꯉꯥꯡ ꯃꯆꯥ ꯅꯠꯇꯦ ꯍꯥꯏꯔꯒ ꯑꯉꯥꯡ ꯃꯆꯥꯗꯧꯅ ꯋꯥ ꯌꯥꯝ ꯉꯥꯡꯅꯍꯟꯒꯅꯨ꯫" ꯂꯩꯅꯥ ꯃꯃꯥꯏꯗꯨ ꯔꯤꯁꯤꯗ ꯄꯨꯔꯥ ꯑꯣꯟꯁꯤꯜꯂꯛꯏ ꯍꯟꯗꯛꯇꯤ꯫ "ꯁꯥꯔ, ꯁꯥꯔꯒꯤ ꯃꯈꯥꯗ ꯂꯩꯕ ꯁ꯭ꯇꯥꯐꯅꯤ ꯍꯥꯏꯗꯨꯅꯁꯨ ꯁꯥꯔꯅ ꯉꯥꯡꯅꯤꯡꯕ, ꯆꯩꯅꯤꯡꯕ ꯃꯑꯣꯡꯗ ꯄꯪꯇꯧ ꯇꯧꯕꯗꯣ ꯇꯧꯕꯤꯒꯅꯨ꯫ ꯑꯩꯈꯣꯏꯁꯨ ꯅꯨꯡꯉꯥꯏꯇꯕꯒꯤ ꯏꯍꯨꯜ ꯐꯥꯎꯕ ꯍꯩ꯫ ꯁꯥꯔꯅ ꯉꯝꯃꯤ ꯍꯥꯏꯗꯨꯅꯁꯨ ꯉꯥꯡꯅꯤꯡꯕ ꯈꯨꯗꯤꯡꯃꯛ ꯉꯥꯡꯕꯗꯣ ꯇꯧꯕꯤꯒꯅꯨ꯫ ꯁꯥꯔꯗꯤ ꯑꯆꯧꯕꯅꯤ꯫ ꯍꯪꯒꯠꯇꯨꯅ ꯈꯨꯝꯂꯛꯂꯔꯣꯏ ꯍꯥꯏꯕꯒꯤ ꯋꯥꯈꯜꯗꯨꯗꯤ ꯌꯥꯝ ꯂꯥꯟꯒꯅꯤ꯫ ꯅꯈꯥ ꯇꯥꯕ ꯁ꯭ꯇꯥꯐ ꯑꯃꯅ ꯋꯥꯐꯝꯁꯦ ꯍꯥꯏ ꯍꯥꯏꯗꯨꯅ ꯋꯥꯔꯧꯕꯤꯒꯅꯨ꯫" ꯇꯦꯟꯇꯛꯄ ꯋꯥꯐꯝꯗꯨꯅ ꯑꯍꯥꯟꯕ ꯑꯣꯏꯅ ꯔꯤꯁꯤꯅ ꯂꯩꯅꯥꯒꯤ ꯃꯐꯝꯗ ꯋꯥ ꯉꯥꯡꯕ ꯉꯝꯗꯦ ꯃꯤꯀꯨꯞꯇꯨꯗ꯫ ꯅꯣꯂꯨꯛꯅ ꯏꯪꯅ ꯇꯞꯅ ꯑꯇꯦꯟꯕ ꯋꯥꯍꯩ ꯈꯔꯗꯨ ꯍꯥꯏꯔꯝꯂꯒ ꯂꯩꯅꯥ ꯃꯃꯥꯏ ꯂꯩꯗꯨꯅ ꯍꯧꯒꯠꯇꯨꯅ ꯆꯠꯈ꯭ꯔꯦ꯫ ꯑꯣꯟꯁꯤꯜꯂꯝꯕ ꯃꯃꯥꯏꯗꯨ ꯍꯦꯛ ꯂꯩꯊꯣꯛꯈꯤꯕꯒ ꯃꯈꯨꯠ ꯃꯆꯥꯗꯨꯅ ꯇꯩꯊꯣꯛꯈꯤꯕ ꯃꯄꯤ ꯑꯗꯣ ꯔꯤꯁꯤꯅ ꯃꯌꯦꯛ ꯁꯦꯡꯅ ꯎꯍꯧꯏ꯫